ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦ ꯑꯦꯝ ꯁꯩꯒ꯭ꯔꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 458ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯂꯩꯈꯤꯗ꯭ꯔꯕ ꯑꯃꯗꯤ ꯍꯧꯖꯤꯛ ꯍꯤꯡꯂꯤꯕ ꯀꯅꯥꯒꯨꯝꯕ ꯑꯃꯠꯇꯒ ꯃꯔꯤ ꯂꯩꯅꯖꯗꯦ꯫ ꯇꯥꯕꯤꯔꯒ ꯑꯗꯣꯝꯅ ꯇꯥꯡꯀꯛ ꯑꯁꯤꯗ ꯀꯅꯥꯒꯨꯝꯕ ꯃꯔꯤ ꯂꯩꯅꯩ ꯍꯥꯏꯕꯤꯔꯛꯂꯕꯗꯤ ꯃꯗꯨꯒꯤ ꯗꯥꯏꯇ ꯑꯩꯈꯣꯏꯅ ꯂꯧꯕ ꯉꯝꯖꯔꯣꯏ꯫ ꯃꯈꯥ ꯇꯥꯕꯤꯔꯁꯤ꯫ ꯀꯅꯥꯅꯣꯅꯦꯍꯦ? ꯃꯁꯛ ꯐꯖꯈ꯭ꯔꯦꯗꯀꯣ꯫ ꯏꯁ, ꯏꯃꯧꯒ ꯍꯦꯛ ꯑꯣꯏꯖꯅꯤꯡꯉꯤꯍꯦ꯫ ꯏꯕꯦꯝꯃ, ꯅꯪꯕꯨ ꯀꯅꯥꯅꯣꯅꯦ? ꯏꯃꯥ, ꯑꯩ ꯈꯪꯅꯖꯕ ꯂꯩꯖꯈ꯭ꯔꯦ꯫ ꯑꯗꯨ ꯅꯠꯇ꯭ꯔꯗꯤ ꯏꯃꯥꯈꯣꯏꯒꯤ ꯃꯧ ꯑꯣꯏꯔꯁꯨ ꯌꯥꯗꯧꯅꯤ꯫ ꯑꯗꯨ ꯏꯃꯥ, ꯋꯥꯐꯝ ꯑꯃꯇ ꯍꯪꯖꯒꯦ ꯇꯧꯕꯅꯤ꯫ ꯏꯃꯥ, ꯁꯤꯒꯤ ꯐꯣꯇꯣꯁꯤ ꯈꯪꯕꯤꯕ꯭ꯔꯥ? ꯀꯅꯥꯅꯣꯅꯦ ꯏꯕꯦꯝꯃ ꯁꯤꯕꯣ? ꯏꯃꯥꯗꯤ ꯃꯤꯠꯁꯤ ꯀꯌꯥ ꯍꯦꯟꯅ ꯎꯗ꯭ꯔꯦꯅꯦ꯫ ꯏꯃꯥ, ꯑꯗꯨ ꯑꯣꯏꯔꯗꯤ ꯁꯤ ꯈꯔ ꯆꯥꯎꯕꯁꯤ ꯌꯦꯡꯕꯤꯌꯨꯁꯦ꯫ ꯁꯦ, ꯆꯦꯗ ꯑꯣꯏꯅ ꯌꯦꯡꯉꯁꯤ꯫ ꯁꯤꯒꯤ ꯑꯉꯥꯡꯁꯦ ꯏꯃꯥꯈꯣꯏꯒꯤ ꯑꯁ꯭ꯋꯥꯏꯗꯒꯤꯅꯤ꯫ ꯏꯃꯥ ꯈꯪꯕꯤꯗ꯭ꯔꯣ ꯁꯤꯕꯣ? ꯍꯩꯃꯥ, ꯍꯩꯃꯥ, ꯁꯤꯗꯤ ꯏꯕꯣꯆꯧꯕꯒꯤ ꯃꯆꯥꯅꯨꯄꯤ ꯏꯃꯥꯟꯅꯗꯕꯤ ꯑꯃ ꯂꯩꯕꯗꯨ ꯅꯠꯇ꯭ꯔꯅꯦ, ꯏꯕꯦꯝꯃ? ꯃꯥꯅꯤ, ꯏꯃꯥꯗꯤ ꯌꯥꯝꯅ ꯃꯨꯟꯅ ꯈꯪꯉꯤ꯫ ꯏꯃꯥ, ꯑꯉꯥꯡꯁꯤꯕꯨ ꯉꯁꯤ ꯅꯨꯃꯤꯠ ꯅꯤꯅꯤ ꯍꯨꯝꯅꯤꯁꯤꯗ ꯅꯨꯡꯊꯤꯜꯗ ꯊꯣꯛꯂꯛꯑꯒ ꯃꯐꯝ ꯑꯁꯤꯗ ꯑꯆꯥꯄꯣꯠ ꯂꯩꯕ ꯂꯥꯛꯈꯤꯕ꯭ꯔꯣ, ꯏꯃꯥ? ꯏꯃꯥ ꯅꯤꯡꯁꯤꯡꯉꯦꯅꯦꯍꯦ꯫ ꯁꯤꯗꯒꯤ ꯑꯉꯥꯡꯁꯤ ꯑꯆꯥꯄꯣꯠ ꯂꯩꯔꯒ ꯒꯥꯔꯤ ꯑꯃꯗ ꯅꯨꯄꯥ ꯑꯅꯤꯒ ꯑꯉꯥꯡꯁꯤꯒ ꯆꯠꯃꯤꯟꯅꯈꯤꯅꯦ꯫ ꯑꯗ ꯑꯩꯗꯤ ꯑꯉꯥꯡꯗꯨꯕꯨ ꯃꯈꯣꯏꯒꯤ ꯃꯥꯝꯃꯁꯤꯡ ꯊꯣꯛꯄ ꯑꯃꯅ ꯄꯨꯕꯅꯤ ꯍꯥꯏꯗꯅ ꯑꯩꯉꯣꯟꯗ ꯍꯥꯏꯔꯝꯃꯤꯅꯦ꯫ ꯑꯩ ꯅꯤꯡꯁꯤꯡꯉꯦ, ꯏꯕꯦꯝꯃ, ꯑꯆꯥꯄꯣꯠ ꯂꯩꯕ ꯂꯥꯛꯏ꯫ ꯍꯤꯁ, ꯑꯩꯗꯤ ꯅꯤꯡꯁꯤꯡꯉꯦꯗꯅ꯫ ꯀꯔꯤꯅꯣ, ꯀꯔꯤꯅꯣ, ꯃꯈꯥ ꯂꯩꯀꯥꯏꯒꯤ ꯃꯈꯣꯏꯒꯤ ꯑꯉꯥꯡꯗꯨꯗꯤ ꯊꯤꯕ ꯈꯪꯗꯗꯅ ꯇꯧꯕꯗꯒꯤ ꯅꯨꯃꯤꯗꯥꯡ ꯂꯩꯔꯝꯃꯦꯅ ꯍꯥꯏꯅꯗꯥꯏꯅꯦ? ꯏꯃꯥ, ꯅꯨꯃꯤꯗꯥꯡꯕꯨꯗꯤ ꯂꯩꯔꯝꯃꯤ꯫ ꯑꯗꯨꯕꯨ ꯏꯃꯥ, ꯑꯉꯥꯡ ꯑꯗꯨꯗꯤ ꯐꯤꯕꯝ ꯌꯥꯝꯅ ꯀꯥꯏꯅ ꯂꯩꯔꯝꯃꯤ꯫ ꯑꯉꯥꯡ ꯑꯗꯣ ꯏꯖꯠ ꯃꯥꯡꯍꯟꯕꯤꯔꯝꯃꯤ꯫ ꯏꯃꯥꯒꯤ ꯃꯐꯝ ꯑꯁꯤꯗꯒꯤ ꯄꯣꯠ ꯂꯩꯈꯤꯕ ꯃꯤꯑꯣꯏ ꯑꯅꯤꯗꯨꯅ ꯑꯉꯥꯡ ꯑꯗꯨ ꯏꯖꯠ ꯃꯥꯡꯍꯟꯕꯤꯔꯒ ꯑꯃꯨꯛ ꯍꯟꯅ ꯃꯐꯝ ꯑꯗꯨꯗ ꯍꯨꯟꯗꯣꯛꯄꯤꯔꯝꯃꯤ꯫ ꯏꯃꯥ ꯏꯄꯦꯝꯃ, ꯏꯃꯥ ꯏꯄꯦꯝꯃ, ꯀꯅꯥꯒꯤ ꯃꯆꯥ ꯃꯁꯨ ꯑꯣꯏꯔꯤꯒꯕꯅꯣꯅꯦ? ꯑꯩꯅ ꯑꯉꯥꯡꯗꯨꯗꯤ ꯀꯔꯤꯒꯤ ꯄꯣꯔꯛꯏꯅꯣ ꯍꯪꯕꯗ, ꯑꯉꯥꯡꯗꯨꯒꯤ ꯃꯥꯝꯃꯁꯤꯡ ꯊꯣꯛꯏ ꯍꯥꯏꯗꯅ, ꯃꯈꯣꯏꯒꯤ ꯃꯆꯦꯁꯤꯡꯅꯤ ꯑꯗꯨꯅꯤ ꯍꯥꯏꯗꯅ ꯒꯥꯔꯤꯗ ꯍꯥꯞꯄꯒ ꯄꯨꯈ꯭ꯔꯤꯅꯤꯅꯦ꯫ ꯍꯩꯃꯥ, ꯍꯩꯃꯥ, ꯑꯩꯗꯤ ꯑꯗꯨꯒꯨꯝꯕ ꯀꯔꯤꯃꯠꯇ ꯈꯪꯍꯧꯗ꯭ꯔꯦꯗꯅ꯫ ꯑꯩꯒꯤ ꯃꯥꯡꯃꯛꯇꯗ, ꯏꯃꯥ ꯏꯄꯦꯝꯃ, ꯏꯃꯥ ꯏꯄꯦꯝꯃ꯫ ꯏꯃꯥ, ꯃꯤꯑꯣꯏꯁꯤꯡ ꯑꯗꯨ ꯏꯃꯥ ꯑꯃꯨꯛ ꯍꯟꯅ ꯎꯔꯕꯗꯤ ꯏꯃꯥꯅ ꯃꯁꯛ ꯇꯥꯛꯄ ꯉꯝꯒꯗ꯭ꯔꯥ? ꯉꯝꯒꯅꯤ, ꯑꯩ ꯁꯣꯏꯗꯅ ꯉꯝꯒꯅꯤ, ꯏꯕꯦꯝꯃ꯫ ꯑꯦ, ꯇꯝꯐꯥ, ꯀꯔꯤ ꯇꯧꯔꯦ? ꯇꯌꯥꯏ, ꯑꯩ ꯄꯥꯎ ꯑꯃꯈꯛ ꯇꯝꯖꯅꯤꯡꯗꯅ꯫ ꯀꯔꯤ ꯄꯥꯎꯅꯣ? ꯇꯌꯥꯏ, ꯑꯍꯜ ꯑꯣꯏꯔꯕꯤ ꯑꯋꯥꯡꯂꯣꯝ ꯊꯪꯕꯗ ꯁꯤꯡꯖꯨꯒ ꯌꯣꯟꯕ ꯈꯣꯡꯅꯥꯡ ꯃꯈꯣꯡꯗ ꯐꯝꯕꯗꯣ, ꯃꯍꯥꯛꯅ ꯑꯉꯥꯡ ꯑꯗꯨ ꯃꯤꯑꯣꯏ ꯑꯅꯤꯒ ꯂꯥꯛꯑꯦꯅ ꯍꯥꯏꯔꯤ꯫ ꯑꯗꯨꯒ ꯃꯍꯥꯛꯀꯤ ꯄꯣꯠꯐꯝꯗꯨꯒꯤ ꯄꯣꯠ ꯆꯩ ꯂꯩꯔꯒ ꯑꯉꯥꯡꯗꯨ ꯍꯥꯞꯄꯒ ꯃꯈꯣꯏ ꯆꯠꯈꯤ꯫ ꯑꯗꯨꯒ ꯌꯥꯝ ꯅꯨꯡꯉꯥꯏꯕ ꯋꯥꯐꯝ ꯑꯃꯅꯗꯤ, ꯃꯐꯝ ꯑꯗꯨꯗꯒꯤ ꯈꯔ ꯂꯥꯞꯇꯛ ꯇꯧꯕ ꯁ꯭ꯇꯦꯁꯅꯔꯤ ꯗꯨꯀꯥꯟ ꯑꯃ ꯂꯩ꯫ ꯗꯨꯀꯥꯟ ꯑꯁꯤꯒꯤ ꯃꯃꯥꯡꯗ CCTV ꯄꯥꯜꯂꯝꯃꯤ꯫ CCTV ꯑꯁꯤꯒꯤ ꯔꯦꯀꯣꯔꯗꯇ ꯒꯥꯔꯤ ꯑꯗꯨ ꯅꯨꯃꯤꯠ ꯍꯨꯝꯅꯤꯒꯤ ꯔꯤꯄꯣꯔꯠ ꯈꯪꯅꯅꯕ ꯑꯩ CCTVꯒꯤ ꯔꯦꯀꯣꯔꯗ ꯄꯨꯝꯅꯃꯛ ꯑꯩ ꯄꯨꯗꯨꯅ ꯆꯠꯂꯤ꯫ ꯑꯩ ꯁꯣꯏꯗꯅ ꯍꯥꯏꯔꯒꯦ, ꯇꯌꯥꯏ꯫ ꯇꯝꯐꯥ, ꯌꯥꯝꯅ ꯆꯥꯎꯔꯕ ꯃꯇꯦꯡ ꯑꯃꯈꯛ ꯅꯪꯅ ꯄꯥꯡꯕꯤꯔꯤ꯫ Thank you. Thank you so much, ꯇꯝꯐꯥ꯫ ꯇꯌꯥꯏ, ꯑꯩꯕꯨ ꯀꯅꯥꯅꯣ? ꯇꯌꯥꯏꯅ ꯃꯊꯥ ꯁꯥꯔꯝꯒꯗꯕꯗꯨ ꯎꯕꯗ ꯑꯩ ꯄꯤꯛꯂꯤꯕ ꯑꯉꯥꯡ ꯃꯆꯥꯗꯨꯗ ꯆꯠꯊꯔꯤꯕ ꯃꯤꯑꯣꯠ ꯃꯤꯅꯩ ꯑꯗꯨ ꯈꯥꯡꯕ ꯉꯝꯗꯕꯗꯒꯤ, ꯇꯌꯥꯏꯅ ꯄꯥꯎ ꯇꯝꯕꯗꯒꯤ, ꯇꯥꯕꯗꯒꯤ ꯑꯩ ꯃꯇꯦꯡ ꯄꯥꯡꯒꯦ ꯍꯥꯏꯗꯨꯅ ꯑꯩ ꯏꯁꯥꯅ ꯂꯥꯛꯂꯕꯅꯤ꯫ Thank you so much, ꯇꯝꯐꯥ꯫ Thank you. ꯑꯩ ꯁꯣꯏꯗꯅꯃꯛꯀꯤ ꯍꯥꯏꯖꯔꯛꯂꯒꯦ꯫ ꯐꯔꯦ, ꯇꯝꯐꯥ꯫ ꯌꯥꯝꯅ ꯅꯨꯡꯉꯥꯏꯔꯦ꯫ ꯂꯥꯛꯑꯣ꯫ ꯆꯪꯁꯤ ꯂꯥꯛꯑꯣ꯫ ꯁꯟꯇꯣꯁ꯫ ꯁꯔ꯫ ꯃꯈꯥ ꯅꯪꯒꯤ ꯃꯤꯁꯤꯡ ꯑꯗꯨ ꯑꯃꯃꯝꯇ ꯀꯣꯜ ꯇꯧꯕꯗ ꯀꯔꯤ ꯀꯔꯤ ꯂꯩꯔꯦ? ꯁꯥꯔ, ꯀꯣꯜ ꯇꯧꯕꯗ, ꯁꯥꯔ, ꯃꯃꯤꯡꯒ ꯁꯤꯝꯒ ꯆꯥꯟꯅꯗꯕꯁꯨ ꯌꯥꯝ ꯌꯥꯎꯏ꯫ ꯁꯟꯇꯣꯁ, ꯃꯗꯨ ꯄꯨꯝꯅꯃꯛꯇꯣ ꯁꯤꯝꯒ ꯆꯥꯟꯅꯒꯦꯔꯥ ꯆꯥꯟꯅꯔꯣꯏ, ꯃꯗꯨ ꯄꯨꯝꯅꯃꯛꯇꯨ ꯀꯔꯤꯒꯤꯗꯃꯛꯇ ꯃꯁꯥ ꯃꯁꯥꯒꯤ ꯁꯤꯝ ꯄꯥꯏꯗ꯭ꯔꯤꯕꯅꯣ? ꯐꯥꯒꯠꯂꯒ ꯅꯣꯏꯅ ꯍꯪꯒꯗꯕꯅꯤ꯫ ꯑꯗꯨꯕꯨ ꯌꯥꯝꯅ ꯅꯨꯡꯉꯥꯏꯕ ꯄꯥꯎ ꯑꯃꯗꯤ꯫ ꯁꯥꯔ, ꯀꯔꯝꯕ ꯄꯥꯎ? ꯇꯝꯐꯥꯅ ꯊꯧꯗꯣꯛ ꯑꯁꯤꯒꯤ ꯃꯇꯥꯡꯗ CCTVꯒꯤ ꯐꯨꯇꯦꯖ ꯈꯔ ꯑꯩꯈꯣꯏꯗ ꯎꯠꯂꯛꯀꯗꯧꯔꯤ꯫ ꯑꯗꯨꯅ CCTV footage ꯑꯁꯤꯗ ꯀꯔꯤꯒꯨꯝꯕ ꯐꯪꯉꯛꯄ ꯇꯥꯔꯒꯗꯤ, ꯑꯩꯈꯣꯏꯅ ꯐꯣꯟ ꯀꯣꯜꯁꯤꯗ ꯂꯣꯀꯦꯁꯟ ꯊꯤꯔꯤꯕꯁꯤꯡ, ꯑꯗꯨꯒ ꯀꯅꯥ ꯀꯅꯥꯅꯣ ꯍꯥꯏꯅ ꯑꯩꯈꯣꯏꯅ ꯈꯪꯅꯕ ꯊꯤꯔꯤꯕꯁꯤꯡ ꯑꯁꯤꯗ ꯑꯩꯈꯣꯏꯗ ꯍꯦꯟꯅ ꯀꯥꯟꯅꯕ ꯄꯤꯔꯕ ꯌꯥꯏ꯫ ꯑꯃ ꯑꯣꯏꯔꯦ, ꯑꯃ ꯑꯣꯏꯔꯦ, ꯑꯩꯈꯣꯏ ꯃꯨꯟꯅ ꯌꯦꯡꯈꯤꯁꯤ꯫ ꯃꯔꯛ ꯑꯁꯤꯗ ꯑꯩꯈꯣꯏꯒꯤ ꯊꯕꯛꯁꯨ ꯇꯣꯛꯄ ꯌꯥꯗꯦ꯫ ꯂꯩꯔꯤꯕ ꯅꯪꯅ ꯐꯪꯉꯤꯕ ꯂꯣꯀꯦꯁꯟ ꯑꯗꯨꯗ ꯂꯩꯔꯤꯕ ꯅꯝꯕꯔ ꯄꯨꯝꯅꯃꯛ ꯑꯗꯨ ꯅꯨꯃꯤꯠ ꯑꯗꯨꯗ ꯀꯗꯥꯏꯗ ꯆꯠꯂꯤ, ꯀꯩꯗꯧꯏ ꯍꯥꯏꯕꯅꯆꯤꯡꯕꯗꯣ ꯃꯗꯨ ꯈꯪꯅꯅꯕ, ꯑꯗꯨꯒ ꯑꯉꯥꯡ ꯑꯗꯨꯒꯤ ꯃꯄꯥ ꯑꯗꯨ ꯃꯐꯝ ꯑꯁꯤꯗ ꯀꯧꯔꯒ ꯃꯁꯛ ꯇꯥꯍꯟꯅꯅꯕꯒꯤꯗꯃꯛ ꯑꯩꯈꯣꯏ ꯍꯣꯠꯅꯁꯤ꯫ ꯁꯥꯔ, ꯌꯥꯝꯅ ꯀꯟꯅ ꯍꯣꯠꯅꯔꯤ, ꯁꯥꯔ꯫ ꯈꯔ ꯊꯨꯖꯔꯣ꯫ ꯑꯗꯨꯒ ꯃꯐꯝ ꯑꯁꯤꯗ ꯀꯧꯔꯒ ꯁꯛ ꯇꯥꯍꯟꯁꯤ꯫ ꯏꯇꯥꯎ ꯕꯤꯔꯦ, ꯏꯇꯥꯎ ꯕꯤꯔꯦ, ꯇꯥꯕ꯭ꯔꯣ? ꯇꯥꯕ꯭ꯔꯣ? ꯑꯁ, ꯀꯣꯛ ꯆꯪꯉꯣ ꯀꯩꯗꯧꯔꯒꯦ? ꯑꯃꯨꯛ ꯊꯣꯡ ꯊꯤꯟꯗ꯭ꯔꯣ ꯀꯩꯅꯣ? ꯑꯁ, ꯏꯇꯥꯎ ꯕꯤꯔꯦ, ꯌꯦꯡꯉꯣꯁꯦ, ꯁꯤꯗ ꯑꯝꯇ ꯌꯦꯡꯉꯣꯁꯦ꯫ ꯁꯤ ꯃꯨꯟꯅ ꯌꯦꯡꯉꯣ꯫ ꯀꯔꯤ ꯑꯃꯨꯛ ꯇꯧꯔꯒꯦ? ꯉꯥꯏꯍꯥꯛ ꯂꯩꯔꯦ ꯑꯃꯨꯛ ꯈꯕꯔ ꯑꯃꯨꯛ ꯄꯨꯂꯦ꯫ ꯉꯥꯏꯍꯥꯛ ꯂꯩꯔꯦ꯫ ꯀꯔꯤꯅꯣ? ꯃꯣꯕꯥꯏꯜꯗ ꯀꯔꯤ ꯑꯃꯨꯛ ꯌꯥꯎꯔꯒꯦ? ꯑꯁ, ꯌꯦꯡꯉꯨꯁꯦ꯫ TV ꯆꯦꯅꯦꯜꯁꯤꯡꯗꯅꯦ, ꯄꯨꯂꯤꯁꯅ ꯍꯥꯏꯕ ꯋꯥꯅꯦꯕ꯫ ꯑꯝꯇ ꯇꯥꯎꯕꯁꯦ꯫ ꯀꯗꯥꯏ, ꯀꯗꯥꯏ? ꯑꯝꯇ ꯌꯦꯡꯒꯦ꯫ ꯁꯥꯔ, ꯊꯣꯛꯂꯤꯕ ꯊꯧꯗꯣꯛꯁꯤꯒꯤ ꯃꯇꯥꯡꯗ ꯀꯔꯤ ꯀꯔꯤ ꯀ꯭ꯂꯨ ꯐꯪꯉꯤꯕꯒꯦ, ꯁꯥꯔ? ꯍꯧꯖꯤꯛ ꯐꯥꯎꯕ ꯑꯉꯥꯡꯁꯤꯒꯤ ꯃꯔꯝꯗ ꯃꯥꯕꯨ ꯑꯁꯨꯛ ꯊꯤꯅ ꯔꯦꯞ ꯆꯠꯊꯔꯝꯕ ꯐꯥꯎꯕꯗ ꯃꯔꯥꯜ ꯂꯩꯕ ꯃꯤꯁꯤꯡꯁꯤ ꯀꯔꯤꯝꯇ ꯐꯥ ꯉꯝꯗ꯭ꯔꯤꯁꯤ ꯀꯔꯤꯒꯤꯅꯣ, ꯁꯥꯔ? ꯃꯦꯗꯤꯌꯥꯒꯤ ꯏꯆꯤꯟ ꯏꯅꯥꯎꯁꯤꯡ, ꯀꯔꯤꯝꯇ ꯋꯥꯕꯤꯔꯨꯅꯨ꯫ ꯑꯩꯈꯣꯏ ꯀ꯭ꯂꯨ ꯈꯔ ꯐꯪꯉꯤ, ꯃꯗꯨꯗꯤ ꯍꯧꯖꯤꯛ ꯐꯥꯎꯕꯗ ꯑꯩꯈꯣꯏ ꯃꯣꯕꯥꯏꯜ 150ꯒꯤ ꯃꯊꯛꯇ ꯍꯦꯟꯅ ꯑꯩꯈꯣꯏ ꯃꯣꯕꯥꯏꯜ ꯂꯣꯀꯦꯁꯟꯁꯤꯡ ꯐꯪꯉꯤ꯫ ꯅꯨꯃꯤꯠ ꯑꯁꯤꯗ ꯑꯉꯥꯡ ꯊꯝꯃꯝꯕ ꯑꯃꯗꯤ ꯑꯌꯨꯛꯀꯤ ꯃꯇꯝꯗ ꯑꯩꯈꯣꯏꯅ ꯃꯣꯕꯥꯏꯜ ꯂꯣꯀꯦꯁꯟꯁꯤꯡ ꯑꯁꯤ ꯑꯩꯈꯣꯏꯅ ꯊꯦꯡꯅꯔꯤꯕꯁꯤꯒ ꯃꯣꯕꯥꯏꯜ ꯑꯅꯤꯁꯤꯒꯤ ꯆꯥꯟꯅꯕ ꯆꯥꯟꯅꯗꯕ ꯍꯥꯏꯗꯨꯅ ꯌꯦꯡꯉꯤ꯫ ꯑꯗꯨꯕꯨ ꯆꯤꯡꯅꯕ ꯈꯔ ꯂꯩꯔꯦ꯫ ꯃꯁꯤ ꯈꯛꯇ ꯅꯠꯇꯅ ꯌꯥꯝꯅ ꯗꯥꯎ ꯌꯥꯕ ꯍꯥꯏꯒꯗ꯭ꯔꯥ, ꯂꯥꯏꯕꯛ ꯐꯕ ꯍꯥꯏꯒꯗ꯭ꯔꯥ, ꯑꯩꯈꯣꯏ CCTVꯒꯤ ꯐꯨꯇꯦꯖ ꯑꯃ ꯂꯩꯔꯦ꯫ ꯑꯗꯨꯒ ꯑꯩꯈꯣꯏꯅ ꯄꯣꯠꯐꯝ ꯑꯃꯗꯒꯤ ꯃꯈꯣꯏꯅ ꯄꯣꯠ ꯂꯩꯔꯒ ꯑꯉꯥꯡꯁꯤꯡꯁꯤꯒ ꯆꯠꯃꯤꯟꯅꯕꯒꯤ ꯃꯗꯨꯒꯤ ꯃꯇꯥꯡꯁꯨ ꯆꯞ ꯆꯥꯕ ꯀ꯭ꯂꯨ ꯈꯔ ꯂꯩꯔꯦ꯫ ꯍꯧꯖꯤꯛꯃꯛꯀꯤꯗꯤ ꯑꯩꯈꯣꯏꯅ ꯐꯣꯡꯗꯣꯛꯄꯗꯤ ꯅꯨꯡꯉꯥꯏꯇ꯭ꯔꯦ꯫ ꯃꯔꯥꯜ ꯂꯩꯕꯁꯤꯡ ꯑꯗꯨꯅ ꯆꯪꯖꯔꯒꯗꯤ ꯆꯪꯖꯔꯦ, ꯆꯪꯖꯔꯛꯇ꯭ꯔꯒꯗꯤ ꯃꯈꯣꯏꯕꯨ ꯑꯊꯨꯕ ꯃꯇꯝꯗ ꯐꯥꯒꯠꯂꯒ ꯑꯩꯈꯣꯏ ꯃꯤꯌꯥꯝꯗ ꯁꯣꯏꯗꯅ ꯄꯨꯊꯣꯛꯅꯕ ꯍꯣꯠꯅꯖꯒꯦ꯫ ꯋꯥꯔꯧꯕꯤꯕ ꯌꯥꯗꯦ꯫ ꯑꯩꯈꯣꯏ ꯃꯈꯥ ꯑꯝꯇ ꯏꯟꯚꯦꯁꯇꯤꯒꯦꯁꯟ ꯑꯝꯇ ꯆꯠꯆꯒꯦꯀꯣ꯫ ꯁꯥꯔ, ꯁꯥꯔ, ꯃꯁꯤꯕꯨ ꯍꯧꯖꯤꯛ ꯍꯧꯖꯤꯛ ꯊꯣꯛꯂꯤꯕ ꯚꯣꯠ ꯂꯦꯞꯂꯤꯕ ꯃꯤꯁꯤꯡꯒꯤ ꯏꯃꯨꯡ ꯃꯅꯨꯡ ꯆꯤꯡꯅꯕ, ꯑꯗꯣ ꯃꯈꯣꯏꯒꯤ ꯃꯆꯥ ꯃꯁꯨ ꯀꯅꯥ ꯀꯅꯥ ꯌꯥꯎꯕꯒꯤ ꯃꯇꯥꯡꯗ, ꯁꯥꯔ, ꯁꯥꯔ꯫ No comments, no comments. ꯁꯥꯔ, ꯁꯥꯔ, ꯑꯃꯨꯛꯇ ꯁꯥꯔ, ꯁꯥꯔ, ꯋꯥꯐꯝ ꯑꯃꯠꯇꯒ, ꯁꯥꯔ꯫ ꯀꯔꯤ? ꯄꯣꯠ ꯂꯩꯐꯝꯗꯒꯤ ꯑꯩꯈꯣꯏꯕꯨ CCTV footage, ꯑꯗꯨꯒ ꯑꯉꯥꯡꯗꯨ ꯄꯨꯔꯒ ꯆꯠꯈꯤ ꯍꯥꯏꯕ? ꯀꯅꯥꯅ ꯈꯪꯒꯗꯧꯔꯤꯕ? ꯑꯗꯨꯗꯤ ꯑꯍꯜ ꯑꯣꯏꯔꯕꯤ ꯄꯣꯠ ꯌꯣꯟꯕ ꯅꯨꯄꯤ ꯑꯗꯨꯅ ꯑꯩꯈꯣꯏꯕꯨ ꯃꯁꯛ ꯈꯪꯕ ꯖꯥꯠꯂ? ꯑꯁ, ꯏꯇꯥꯎ, ꯃꯥꯅꯁꯨ ꯍꯪꯗꯩꯅꯦ, ꯀꯅꯥꯒꯤ ꯃꯆꯥꯅꯣ, ꯀꯅꯥꯒꯤ ꯀꯔꯤ ꯑꯗꯨ ꯑꯗꯥ, ꯑꯉꯥꯡꯁꯤꯗꯤ ꯑꯩꯈꯣꯏ ꯁꯤꯒꯤ ꯂꯩꯀꯥꯏꯁꯤꯒꯤ ꯑꯉꯥꯡ, ꯑꯗꯨ ꯑꯗꯨ ꯑꯗꯨ, ꯃꯦꯃꯣꯒꯤ ꯃꯆꯥ, ꯑꯗꯨ ꯑꯗꯨ꯫ ꯅꯪꯅ ꯃꯇꯝ ꯑꯗꯨꯗ ꯑꯩꯈꯣꯏꯒꯤ ꯏꯆꯦꯁꯤꯡꯅꯤ, ꯏꯆꯦꯒꯤ ꯃꯆꯥꯅꯤ, ꯄꯣꯠ ꯂꯩꯕꯒꯤꯗꯃꯛ ꯀꯩꯊꯦꯜꯗ ꯑꯁ꯭ꯋꯥꯏꯐꯥꯎꯗ ꯀꯔꯤ ꯀꯔꯤꯅꯣ ꯅꯪꯅ ꯍꯥꯏꯈꯤꯗꯥꯏꯅꯦ? ꯆꯨꯝꯃꯦ꯫ ꯑꯗꯨꯅ ꯇꯥꯛꯄꯗꯤ ꯄꯨꯂꯤꯁꯅ ꯃꯈꯨꯠ ꯃꯁꯥ ꯂꯣꯏꯅ ꯐꯟꯗꯣꯔꯛꯄꯗ ꯑꯍꯜ ꯑꯣꯏꯔꯕꯤ ꯍꯅꯨꯕꯤꯗꯨ ꯐꯪꯉꯦ ꯁꯤ ꯅꯠꯇ꯭ꯔꯣ? ꯑꯗꯨꯒ ꯅꯨꯃꯤꯠ ꯑꯗꯨꯗ ꯂꯣꯀꯦꯁꯟ ꯑꯣꯏꯈꯤꯕ ꯁꯤꯝ, ꯄꯨꯂꯤꯁꯅ ꯍꯥꯏꯗꯣꯔꯛꯂꯤꯕ ꯋꯥꯐꯝ ꯑꯗꯨꯅꯗꯤ ꯅꯪ ꯑꯩꯒ ꯁꯤꯖꯤꯟꯅꯔꯤꯕ ꯁꯤꯝꯁꯤ ꯁꯣꯏꯗꯅ ꯌꯥꯎꯔꯝꯃꯅꯤ꯫ ꯁꯤꯝꯗꯣ ꯂꯧꯊꯣꯛ, ꯊꯨꯅ ꯂꯧꯊꯣꯛ꯫ ꯏꯇꯥꯎ, ꯂꯧꯊꯣꯛꯅꯦ ꯀꯗꯥꯏꯅꯣ? ꯑꯗꯨꯒ ꯃꯈꯣꯏꯅ CCTVꯒꯤ ꯑꯗꯨ ꯑꯗꯨꯒ ꯍꯥꯏꯔꯤꯗꯨꯕꯨ, CCTVꯗ ꯏꯕꯥꯅꯤꯒꯤ ꯐꯣꯇꯣ ꯐꯖꯅ ꯎꯔꯝꯃꯣꯏꯗ꯭ꯔꯣ ꯍꯥꯏꯁꯤꯕꯣ? ꯄꯨꯂꯤꯁꯅ ꯍꯥꯏꯖꯤꯜꯂꯤꯕꯅꯤ꯫ CCTV ꯄꯜꯂꯕꯗꯤ ꯂꯣꯏꯅꯃꯛ ꯐꯥꯒꯠꯄ ꯌꯥꯏ ꯍꯥꯏꯕꯗꯨ ꯈꯪꯅꯅꯕ꯫ ꯏꯕꯥꯅꯤꯒꯤ ꯁꯛꯇꯝ ꯈꯪꯉꯒꯗꯤ ꯁꯤꯅꯅꯤ, ꯁꯤꯅꯅꯤ ꯍꯥꯏꯔꯣꯏꯗ꯭ꯔꯣ? ꯏꯕꯥꯅꯤꯒꯤ ꯁꯛꯐꯝ ꯑꯗꯨ ꯈꯪꯂꯒ ꯍꯧꯖꯤꯛ ꯐꯥꯎꯕ ꯏꯕꯥꯅꯤꯕꯨ ꯐꯥꯗꯅ ꯂꯩ ꯌꯥꯕ꯭ꯔꯣ? ꯍꯥꯏꯖꯤꯜꯂꯤꯕꯅꯤ꯫ ꯄꯨꯂꯤꯁꯀꯤ ꯆꯥꯜ ꯍꯥꯏꯗꯨ ꯁꯤꯅꯤ꯫ ꯆꯠꯁꯤ ꯂꯥꯎ꯫ ꯊꯕꯛ ꯇꯧꯁꯤ ꯂꯥꯎ꯫ ꯈꯥꯝꯃꯣ, ꯈꯥꯝꯃꯣ꯫ ꯂꯥꯎ, ꯀꯨꯝꯁꯤ ꯂꯥꯎ꯫ ꯁꯥꯔ, ꯁꯥꯔꯅ ꯀꯔꯤꯅꯣ ꯄꯥꯎ ꯆꯦꯅꯦꯅ, ꯁꯥꯔ? ꯂꯣꯏꯅ ꯁꯥꯔꯅ ꯂꯣꯏꯅ ꯍꯥꯏꯗꯣꯛꯏꯗꯨꯕꯨ, ꯁꯥꯔ꯫ ꯅꯝꯕꯔ ꯑꯗꯨ ꯑꯗꯥ ꯇꯧꯕ, CCTV ꯑꯗꯨ ꯑꯗꯥ ꯂꯣꯏꯅ ꯍꯥꯏꯔꯤꯗꯨꯕꯨ, ꯁꯥꯔ꯫ ꯑꯗꯨ ꯈꯪꯉꯗꯤ, ꯁꯥꯔ, ꯃꯈꯣꯏ ꯂꯣꯠꯈꯤꯔꯣꯏꯗ꯭ꯔꯥ, ꯁꯥꯔ? ꯒꯥꯡꯃꯩ, ꯂꯣꯠꯂꯒ ꯃꯈꯣꯏꯕꯨ ꯐꯥꯅꯅꯕ ꯍꯣꯠꯅꯕ, ꯐꯣꯡꯂꯒ ꯃꯈꯣꯏꯕꯨ ꯐꯥꯅꯕ ꯍꯣꯠꯅꯕ꯫ ꯑꯩꯒꯤ ꯄ꯭ꯂꯥꯟ ꯑꯃ ꯇꯧꯔꯤ꯫ ꯁꯟꯇꯣꯁ꯫ ꯁꯥꯔ꯫ ꯅꯪꯅ ꯅꯝꯕꯔꯁꯤꯡ ꯑꯗꯨ ꯂꯣꯏꯅ ꯄꯥꯎ ꯄꯤꯕꯗ ꯐꯣꯟ ꯄꯥꯏꯈꯠꯄ ꯄꯥꯏꯈꯠꯇꯕ ꯀꯌꯥ ꯁꯨꯔꯕ? ꯁꯥꯔ, ꯑꯌꯥꯝꯕꯅꯗꯤ ꯋꯥꯔꯤ ꯁꯥꯟꯅꯔꯦ꯫ ꯍꯧꯖꯤꯛ ꯐꯥꯎꯕꯒꯤꯗꯤ ꯅꯨꯃꯤꯠ ꯑꯗꯨꯗ ꯒꯥꯔꯤ ꯃꯄꯥ ꯐꯥꯎꯔ ꯆꯠꯈꯤꯕ꯫ ꯑꯗꯨꯕꯨ ꯁꯥꯔ, ꯃꯐꯝ ꯑꯗꯨꯗ ꯂꯣꯀꯦꯁꯟ ꯑꯣꯏꯕ ꯅꯝꯕꯔ, ꯑꯗꯨꯒ ꯑꯊꯦꯡꯕꯗ ꯃꯐꯝ ꯑꯗꯨꯗ ꯂꯣꯀꯦꯁꯟ ꯑꯣꯏꯕ ꯅꯝꯕꯔ ꯑꯃꯈꯛꯇꯤ ꯃꯈꯣꯏꯒꯤ ꯅꯝꯕꯔꯗꯨ ꯅꯣꯠ ꯔꯤꯆꯦꯕꯜ ꯑꯗꯨꯃꯛ ꯂꯩꯔꯦ꯫ ꯁꯟꯇꯣꯁ, ꯑꯩꯅ ꯉꯥꯏꯔꯤꯕꯗꯨ ꯃꯗꯨꯅꯤ꯫ ꯑꯩꯅ ꯄꯥꯎ ꯆꯦꯅꯦꯜꯗ ꯃꯈꯣꯏꯒꯤ ꯂꯣꯀꯦꯁꯟ ꯈꯪꯉꯦ ꯍꯥꯏꯔꯤꯕꯗꯣ ꯃꯗꯨꯅꯤ꯫ ꯑꯗꯨꯗꯤ ꯅꯪꯅ ꯑꯃꯨꯛ ꯇꯧ꯫ ꯍꯥꯟꯅ ꯁꯤꯝ ꯑꯗꯨꯅ ꯍꯥꯞꯄꯝꯕ ꯐꯣꯟ ꯑꯗꯣ, ꯑꯗꯨꯒꯤ ꯐꯣꯟ ꯑꯗꯨꯒꯤ IMEI number, ꯏꯃꯩ ꯅꯝꯕꯔ, ꯃꯗꯨꯒꯤ ꯅꯝꯕꯔ ꯑꯗꯨ ꯑꯣꯟ ꯇꯧ꯫ ꯑꯗꯨꯒ ꯍꯥꯏꯔꯤꯕ ꯏꯃꯩꯗꯨꯗ ꯀꯔꯝꯕ ꯑꯅꯧꯕ ꯁꯤꯝ ꯍꯥꯞꯀꯦ ꯍꯥꯏꯕꯗꯨ ꯌꯦꯡꯉꯨ꯫ ꯁꯤꯝ ꯍꯥꯞꯂꯤꯕ ꯅꯝꯕꯔ ꯑꯗꯨꯗ ꯀꯅꯥꯒꯤ ꯃꯃꯤꯡꯗ ꯂꯩ ꯍꯥꯏꯅ ꯌꯦꯡꯉꯨ꯫ ꯃꯃꯤꯡ ꯑꯗꯨ ꯈꯪꯂꯒꯅ ꯃꯃꯤꯡ ꯑꯗꯨꯗ ꯑꯦꯗ꯭ꯔꯦꯁ ꯑꯗꯨꯗ ꯆꯠꯅꯕ ꯇꯧꯁꯤ꯫ ꯑꯗꯨꯒ ꯅꯠꯇ꯭ꯔꯒꯅ ꯃꯈꯣꯏꯒꯤ ꯂꯣꯀꯦꯁꯟ ꯑꯗꯨꯃꯛꯇꯗ ꯑꯩꯈꯣꯏ ꯆꯠꯅꯕ ꯇꯧꯁꯤ꯫ ꯁꯥꯔ, ꯐꯅꯤ ꯁꯥꯔ, ꯈꯔ ꯊꯨꯔꯛꯑꯣ꯫ ꯏꯃꯤꯗꯤꯌꯦꯠ꯫ ꯈꯔ ꯊꯨꯅ ꯈꯪꯉꯒ IMEI number ꯑꯗꯨ ꯊꯤꯔꯒ ꯑꯅꯧꯕ ꯁꯤꯝ ꯍꯥꯞꯄꯛꯈꯤꯕ ꯅꯝꯕꯔ ꯑꯗꯣ ꯌꯥꯝ ꯊꯨꯅ ꯈꯪꯅꯕ ꯍꯣꯠꯅꯧ꯫ ꯑꯗꯨꯒ ꯂꯣꯀꯦꯁꯟ ꯁꯔꯚꯤꯁ ꯄ꯭ꯔꯣꯚꯥꯏꯗꯔꯗ ꯍꯥꯏꯈꯣ꯫ ꯈꯔ ꯊꯨꯅ ꯃꯐꯝ ꯑꯗꯨ ꯆꯠꯅꯕ ꯇꯧꯁꯤ꯫ ꯃꯔꯛ ꯑꯁꯤꯗ ꯇꯝꯐꯥꯒꯤ ꯔꯤꯄꯣꯔꯠ ꯑꯗꯨ ꯂꯥꯛꯂꯒꯅ ꯇꯝꯐꯥꯒꯤ ꯔꯤꯄꯣꯔꯠ ꯑꯗꯨꯒꯤ ꯃꯇꯨꯡ ꯏꯟꯅ ꯃꯈꯣꯏꯕꯨ ꯂꯧꯈꯠꯅꯕ ꯇꯧꯁꯤ꯫ ꯌꯦꯁ, ꯁꯥꯔ! ꯄꯥꯕꯨꯡ, ꯉꯁꯤꯒ ꯅꯨꯃꯤꯠ ꯐꯅꯌꯥꯝ ꯌꯥꯝꯁꯤꯜꯂꯛꯂꯦ꯫ ꯍꯧꯖꯤꯛ ꯐꯥꯎꯕꯗ ꯏꯆꯥ ꯑꯁꯤꯕꯨ ꯃꯤꯔꯣꯟ ꯇꯥꯗ꯭ꯔꯤꯕꯁꯤ, ꯄꯥꯕꯨꯡ꯫ ꯏꯄꯥꯒꯤ ꯏꯕꯦꯝꯃ, ꯁꯣꯏꯗꯅꯃꯛꯀꯤ ꯃꯤꯔꯣꯜ ꯇꯥꯔꯛꯀꯅꯤ꯫ ꯐꯠꯇ ꯅꯨꯡꯗ ꯊꯣꯛꯇ꯭ꯔꯤꯕꯁꯤ ꯐꯔꯕꯅꯤꯅꯦ꯫ ꯃꯍꯥꯛ ꯁꯣꯏꯗꯅ ꯉꯁꯤꯗꯤ ꯃꯤꯔꯣꯜ ꯇꯥꯔꯛꯀꯅꯤ ꯍꯥꯏꯅ ꯏꯄꯥꯅ ꯈꯜꯂꯤꯅꯦ꯫ ꯃꯤꯃꯥꯟꯅꯖꯗꯕꯗꯨꯒ ꯊꯣꯛꯈꯤꯕ ꯊꯧꯗꯣꯛ ꯑꯗꯨꯒ ꯑꯉꯥꯡ ꯑꯁꯤꯗ ꯆꯩꯅꯥ ꯑꯃ ꯑꯣꯏꯈꯤꯕ ꯑꯣꯏꯔꯝꯒꯅꯤꯅꯦ, ꯏꯕꯦꯝꯃ꯫ ꯄꯥꯕꯨꯡ, ꯅꯆꯥꯒꯤ ꯄꯨꯟꯁꯤꯁꯤꯕꯨ ꯀꯔꯤꯅꯣ? ꯑꯩꯒꯤ ꯏꯐꯝꯗ ꯊꯣꯛꯂꯤꯕꯁꯤꯕꯨ ꯀꯔꯤꯅꯣ, ꯄꯥꯕꯨꯡ? ꯍꯧꯈ꯭ꯔꯕꯗꯤ ꯍꯧꯈ꯭ꯔꯦꯗꯅ, ꯀꯔꯤ ꯑꯃꯨꯛ ꯍꯥꯏꯔꯨꯒꯅꯤ? ꯃꯔꯥꯜ ꯂꯩꯕꯁꯤꯡꯗꯨ ꯄꯨꯂꯤꯁꯅ ꯐꯥꯔꯒ ꯅꯤꯡꯊꯤꯖꯅ ꯃꯈꯣꯏꯕꯨ ꯀꯩꯁꯨꯝꯁꯪꯗ ꯊꯝꯕ, ꯃꯔꯥꯜꯒꯤ ꯃꯇꯨꯡ ꯏꯟꯅ ꯃꯈꯣꯏꯕꯨ ꯆꯩꯔꯥꯛ ꯐꯪꯕ ꯑꯣꯏꯁꯅꯨ꯫ ꯄꯨꯂꯤꯁꯀꯤ ꯀꯥꯡꯕꯨ ꯑꯗꯨꯅꯁꯨ ꯌꯥꯝꯅ ꯀꯟꯅ ꯍꯣꯠꯅꯔꯤ ꯍꯥꯏꯕꯗꯤ ꯃꯈꯣꯏꯅꯁꯨ ꯍꯥꯏꯔꯝꯃꯤꯗꯅ꯫ ꯃꯔꯛꯁꯤꯗ ꯏꯁꯨ ꯅꯨꯄꯤꯅ ꯃꯤꯀꯞ ꯊꯣꯛꯂꯛꯄꯗꯨꯅꯤꯅꯦ ꯑꯩꯅ ꯉꯥꯏꯔꯤꯕꯁꯦ꯫ ꯄꯥꯕꯨꯡ, ꯄꯥꯕꯨꯡꯅ ꯍꯥꯏꯕ ꯏꯟꯖꯔꯝꯂꯕꯗꯤ ꯄꯨꯝꯅꯃꯛꯁꯤꯡ ꯑꯁꯤ ꯊꯣꯛꯂꯝꯂꯣꯏ꯫ ꯑꯗꯨꯕꯨ ꯄꯥꯕꯨꯡ, ꯑꯁꯨꯝꯅ ꯊꯣꯛꯂꯛꯀꯅꯤ ꯍꯥꯏꯕꯗꯤ ꯅꯆꯥꯅ ꯀꯔꯤꯃꯠꯇ ꯈꯟꯈꯤꯕ ꯂꯩꯇꯦ꯫ ꯅꯆꯥꯒꯤ ꯂꯥꯏꯕꯛꯇ ꯑꯋꯥꯕꯒꯤ ꯑꯋꯥꯕ ꯉꯥꯛꯇ ꯇꯝꯂꯝꯂ ꯃꯥꯜꯂꯦ, ꯄꯥꯕꯨꯡ꯫ ꯃꯦꯃꯣ, ꯍꯧꯈꯤꯕ ꯋꯥꯐꯝꯁꯤꯡꯕꯨ ꯅꯤꯡꯁꯤꯡꯗꯨꯅ ꯀꯔꯤ ꯀꯥꯟꯅꯒꯗꯒꯦꯅꯦ? ꯍꯧꯖꯤꯛ ꯅꯪꯒꯤ ꯅꯆꯥ ꯑꯁꯤꯅ ꯐꯔꯛꯂꯕꯁꯨ ꯑꯩꯅ ꯋꯥꯔꯤꯕꯗꯤ ꯅꯪꯒꯤ ꯅꯄꯨꯔꯣꯏꯕꯗꯨꯅꯤ꯫ ꯅꯄꯨꯔꯣꯏꯕꯗꯣ ꯃꯥꯅ ꯑꯃꯨꯛ ꯀꯔꯤ ꯑꯣꯏꯕ ꯍꯥꯏꯕꯗꯨꯅꯤꯅꯦ ꯑꯩꯅ ꯋꯥꯔꯤꯕꯁꯦ꯫ ꯌꯨ ꯊꯛꯇꯅ ꯉꯥꯎꯗꯅ ꯑꯗꯨꯃꯛ ꯂꯩꯕ, ꯏꯃꯨꯡ ꯃꯅꯨꯡꯗ ꯃꯆꯥꯒꯤ, ꯃꯥꯒꯤ ꯅꯨꯄꯤꯒꯤ ꯍꯥꯏꯗꯅ ꯀꯔꯤꯒꯨꯝꯕ ꯑꯃꯠꯇ ꯈꯪꯗꯕꯁꯦ, ꯃꯁꯤꯗꯒꯤ ꯍꯦꯟꯅ ꯋꯥꯕ ꯅꯪꯒꯤ ꯄꯥꯕꯨꯡꯒꯤꯗꯤ ꯂꯩꯇ꯭ꯔꯦ꯫ ꯃꯥꯅ ꯀꯔꯝꯕ ꯃꯇꯝꯗꯅꯣꯅꯦ ꯒ꯭ꯌꯥꯟ ꯇꯥꯔꯛꯀꯗꯧꯔꯤꯕꯁꯤꯕꯣ? ꯑꯩ ꯈꯟꯕꯗ ꯃꯝꯃꯤ꯫ ꯑꯩ ꯈꯟꯕꯗ ꯃꯝꯃꯤꯅꯦ, ꯃꯦꯃꯣ꯫ ꯑꯩꯅ ꯈꯟꯈ꯭ꯔꯕꯅꯤ, ꯅꯪꯒꯤ ꯅꯄꯨꯔꯣꯏꯕꯅ ꯑꯐꯕ ꯊꯕꯛ ꯇꯧꯒꯅꯤ ꯍꯥꯏꯕ ꯑꯩꯅ ꯀꯔꯤꯒꯨꯝꯕ ꯑꯃꯠꯇ ꯊꯥꯖꯕ ꯂꯩꯈꯤꯗ꯭ꯔꯕꯅꯤ꯫ ꯃꯥꯅ ꯆꯥꯔꯤꯕ ꯆꯤꯟꯖꯥꯛ, ꯃꯥꯅ ꯇꯧꯔꯤꯕ ꯊꯕꯛꯁꯤꯡ ꯑꯗꯨꯅꯕꯨ ꯀꯔꯤ ꯑꯐꯕꯕꯨ ꯑꯣꯏꯒꯗꯧꯔꯤꯕꯅꯣꯅꯦ? ꯃꯆꯥ ꯑꯁꯤꯅ ꯃꯐꯝ ꯑꯁꯤꯗ ꯂꯩꯕꯕꯨ ꯉꯁꯤ ꯑꯃꯨꯛꯇ ꯐꯥꯎꯕ ꯃꯥꯅ ꯃꯐꯝ ꯑꯁꯤꯗ ꯂꯥꯛꯇꯗꯅ ꯃꯥꯅ ꯂꯩꯊꯣꯛꯄ ꯉꯝꯂꯤꯕ ꯑꯁꯤ ꯌꯦꯡꯉꯨꯗꯅ꯫ ꯀꯌꯥꯗꯅꯣ ꯍꯥꯏꯕ? ꯃꯥꯒꯤꯗꯤ ꯃꯆꯥ ꯅꯠꯇꯕ꯭ꯔꯣ? ꯑꯁꯨꯛ ꯊꯃꯣꯏ ꯀꯟꯕ, ꯑꯁꯨꯛ ꯐꯠꯇꯕ ꯃꯤ ꯑꯁꯤ ꯌꯦꯡꯉꯨꯅꯦ꯫ ꯑꯩꯗꯤꯅꯦ, ꯏꯁꯨ ꯅꯨꯄꯤ ꯑꯁꯤꯅ ꯐꯔꯛꯂꯕꯗꯤ ꯅꯪꯒꯤ ꯅꯄꯨꯔꯣꯏꯕꯁꯤ ꯍꯨꯟꯗꯣꯛꯂꯝꯂꯒ ꯌꯨꯝꯗ ꯂꯩꯒꯦ ꯍꯥꯏꯕꯁꯨ ꯂꯩꯔꯣ ꯁꯤꯅꯤꯀꯣ꯫ ꯑꯩꯒꯤꯗꯤ, ꯑꯩ ꯀꯔꯤ ꯍꯥꯏꯒꯗꯕꯅꯣ ꯈꯪꯗꯦ, ꯃꯦꯃꯣ꯫ ꯑꯩ ꯀꯔꯤ ꯍꯥꯏꯒꯗꯕꯅꯣ ꯈꯪꯗꯦ꯫ ꯀꯅꯥꯅꯣ ꯑꯥꯗ ꯑꯃꯨꯛ ꯂꯥꯛꯄꯁꯤꯅ? ꯑꯩꯈꯣꯏꯒꯤ ꯃꯦꯗꯥꯝ ꯇꯝꯐꯥꯅꯤꯅꯦ꯫ ꯑꯁ, ꯀꯔꯤꯅꯣ ꯈꯪꯗꯦꯅꯦ ꯁꯤꯗꯤ꯫ ꯑꯁ, ꯃꯦꯗꯥꯝ, ꯂꯥꯛꯀꯦ, ꯂꯥꯛꯀꯦ, ꯁꯣꯝꯗ ꯂꯥꯛꯀꯦ꯫ ꯑꯣ, ꯒꯥꯡꯃꯩ, ꯇꯌꯥꯏ ꯂꯩꯕ꯭ꯔꯣ? ꯃꯅꯨꯡꯗ ꯂꯩꯌꯦ꯫ ꯑꯣ, ꯃꯦꯗꯥꯝ, ꯎꯗꯕ ꯀꯨꯏꯔꯦ꯫ ꯀꯔꯤꯅꯣ, ꯀꯨꯏꯔ ꯀꯨꯏꯔꯒ ꯁꯨꯝ ꯑꯉꯥꯡ ꯃꯆꯥ ꯃꯥꯜꯂꯛꯄꯁꯤꯕꯨ? ꯀꯔꯤꯅꯣ ꯂꯤꯔ ꯂꯤꯔ ꯐꯖꯕꯗꯤ ꯉꯥ ꯈꯛꯇꯅꯤ ꯍꯥꯏ꯫ ꯀꯩꯅꯣ ꯒꯥꯡꯃꯩ, ꯑꯩꯕꯨ ꯌꯥꯝ ꯂꯤꯔꯕ꯭ꯔꯣ? ꯂꯤꯔꯦ ꯍꯥꯏꯕ ꯅꯠꯇꯦꯗ, ꯃꯦꯗꯥꯝ꯫ ꯆꯍꯤ ꯑꯃ ꯑꯅꯤꯁꯤꯗ ꯁꯨꯝ ꯑꯗꯨꯒꯤ ꯃꯇꯥꯡꯗꯅꯤꯗ꯫ ꯀꯩꯅꯣ? ꯑꯩꯉꯣꯟꯗ ꯅꯪꯅ ꯂꯤꯔꯦ ꯀꯥꯏꯅ ꯌꯥꯝ ꯍꯥꯏꯅꯤꯡꯕꯩ ꯋꯥꯅꯤꯅꯦ꯫ ꯅꯠꯇꯦ, ꯑꯩꯒꯤ ꯆꯍꯤꯁꯦ ꯀꯌꯥꯅꯣꯕ? ꯑꯩ ꯆꯍꯤꯁꯦ ꯀꯌꯥꯅꯣ? ꯑꯗꯨꯒꯨꯝꯕꯗꯤ 25, 24, ꯑꯗꯨ 26, ꯑꯗꯨ ꯐꯥꯎꯕ 27, 28, 30 ꯑꯗꯥꯏ ꯐꯥꯎꯕꯒꯤ ꯃꯅꯨꯡ ꯑꯗꯨꯝ ꯑꯣꯏꯔꯝꯗꯧ ꯃꯥꯜꯂꯦ꯫ ꯀꯔꯤ? 25, 24, 26, 27, ꯁꯨꯝ ꯇꯞꯅ ꯇꯞꯅ ꯍꯥꯏꯔ 30 ꯌꯧꯁꯟꯈꯤꯅꯦ꯫ ꯑꯩꯕꯨ ꯅꯪꯅ ꯎꯔꯤꯁꯤ ꯆꯍꯤ ꯀꯌꯥꯅꯣꯕ? ꯑꯝꯇ ꯍꯥꯏꯌꯣꯕ꯫ ꯑꯃꯨꯛꯇ ꯍꯥꯏꯌꯨꯅꯦ꯫ ꯃꯦꯗꯥꯝ, ꯑꯗꯨꯕꯨꯗꯤ ꯑꯩꯈꯣꯏ ꯖꯨꯟꯔꯩꯗꯒꯤ ꯈꯤꯇꯪ ꯍꯟꯕꯅꯤꯗ꯫ ꯑꯗꯨꯗꯤ ꯅꯣꯏ ꯖꯨꯟꯔꯩꯕꯨ 30 ꯁꯨꯔꯕꯣ? 30 ꯁꯨꯔꯕ꯭ꯔꯕ? ꯑꯗꯨꯕꯨꯗꯤ ꯁꯨꯗꯦꯗ꯫ ꯃꯦꯗꯥꯝ, ꯁꯨꯝ ꯅꯣꯛꯁꯦꯅ ꯇꯧꯕꯅꯤ, ꯀꯩꯗꯧꯒꯦ? ꯑꯁ, ꯃꯦꯗꯥꯝꯅ ꯁꯨꯒꯦꯅ ꯁꯨꯔꯕꯗ 24, 25ꯒꯤ ꯋꯥꯅꯤ꯫ ꯑꯗꯨ ꯃꯦꯗꯥꯝ, ꯀꯔꯤꯅꯣ? ꯑꯁ, ꯃꯦꯗꯥꯝ, ꯀꯔꯤꯗ? ꯑꯗꯨ ꯁꯣꯝꯗ ꯆꯪꯁꯤꯟꯕꯤꯁꯤ ꯀꯩꯗꯧꯒꯦ? ꯎꯗꯕꯁꯨ ꯀꯨꯏꯔꯦ꯫ ꯋꯥꯔꯤ ꯁꯥꯟꯅꯕꯗ ꯑꯩꯅ ꯁꯨꯝ ꯇꯣꯏꯅ ꯇꯣꯏꯅ ꯌꯦꯠꯂꯦꯅ ꯃꯦꯗꯥꯝꯁꯦ ꯀꯔꯤꯅꯣ ꯑꯩꯉꯣꯟꯗ ꯈꯔ ꯁꯨꯝ ꯁꯥꯎꯅꯤꯡꯕꯒꯤ ꯃꯑꯣꯡ ꯃꯥꯜꯂꯦꯗ꯫ ꯁꯣꯝꯗ ꯆꯪꯁꯤꯟꯁꯤ꯫ ꯁꯤꯗ ꯍꯦꯛ ꯗꯥꯏꯔꯦꯛ ꯑꯗꯨꯝ ꯆꯪꯕꯤꯔꯣ꯫ ꯑꯩꯅ ꯅꯣꯇꯤꯁ ꯇꯧꯗ꯭ꯔꯁꯨ ꯑꯗꯨꯝ ꯃꯦꯗꯥꯝꯅ ꯆꯪꯕ ꯌꯥꯅꯤꯗ꯫ ꯌꯥꯔꯦ, ꯌꯥꯔꯦ, ꯑꯩ ꯑꯗꯨꯝ ꯆꯪꯖꯒꯦ꯫ ꯑꯉꯥꯡꯁꯤ, ꯅꯣꯏ ꯁ꯭ꯋꯥꯏ ꯂꯩꯔꯝꯃꯨꯀꯣ꯫ ꯐꯅꯤ ꯃꯦꯗꯥꯝ꯫ ꯏꯇꯥꯎ, ꯅ꯭ꯌꯨ ꯇꯣꯝꯕꯤ, ꯎꯗꯕ ꯀꯨꯏꯔꯦꯅꯦꯀꯣ꯫ ꯅꯈꯣꯏꯗꯤ ꯅꯨꯡꯉꯥꯏꯔꯝꯒꯅꯤꯅꯦ, ꯀꯦꯁ ꯄꯥꯏꯗꯕꯅꯤꯅꯀꯣ꯫ ꯀꯗꯥꯏꯗꯩ ꯅꯨꯡꯉꯥꯏꯕꯅꯣꯗ? ꯄꯨꯂꯤꯁ ꯁ꯭ꯇꯦꯁꯟ ꯑꯅꯤ ꯑꯍꯨꯝ ꯑꯩꯈꯣꯏꯁꯨ ꯀꯣꯏꯆꯠ ꯆꯠꯂꯤꯕꯅꯤꯗ꯫ ꯑꯃꯗ ꯑꯃꯨꯛ ꯆꯠ, ꯑꯃꯗ ꯑꯃꯨꯛ ꯆꯠ꯫ ꯚꯣꯠꯀꯤ ꯗ꯭ꯌꯨꯇꯤꯅꯦꯅ ꯄꯨꯡꯆꯠꯇ ꯆꯠ ꯂꯩꯔꯦꯗ꯫ ꯁ꯭ꯋꯥꯏꯁꯤꯗ ꯑꯗꯨꯝ ꯄꯣꯁꯇꯤꯡ ꯇꯥꯔꯛꯑꯁꯤꯔ ꯈꯪꯗꯦꯗ꯫ ꯀꯔꯤꯅꯣꯅꯦ ꯍꯥꯏꯁꯤꯕꯣ? ꯁꯣꯝꯗ ꯄꯣꯁꯇꯤꯡ ꯑꯃꯨꯛ ꯂꯥꯛꯅꯤꯡꯉꯕꯣ? ꯑꯩꯒ ꯑꯃꯨꯛ ꯑꯣꯟꯅꯔꯁꯤꯔ ꯈꯪꯗꯦꯅꯦ꯫ ꯁꯣꯝꯗ ꯑꯩꯅ ꯑꯃꯨꯛ ꯀ꯭ꯔꯟ ꯇꯥꯏꯅ ꯍꯥꯏꯔꯤꯁꯦ, ꯁꯣꯝꯗ ꯃꯦꯗꯥꯝ ꯇꯝꯐꯥꯗ ꯑꯃꯨꯛ ꯃꯥꯒꯤ ꯃꯅꯥꯛꯇ ꯑꯩꯅ ꯂꯨꯝꯃ ꯂꯨꯝꯃꯒ ꯁꯣꯝꯗ ꯑꯃꯨꯛ ꯋꯥꯔꯤ ꯇꯥꯔꯗꯤ, ꯑꯁ, ꯁꯣꯝꯗꯒꯤꯁꯨ ꯀꯔꯟ ꯇꯥꯏ ꯍꯥꯏꯕ, ꯁꯣꯝꯗꯒꯤꯁꯨ ꯀꯔꯟ ꯇꯥꯏ ꯍꯥꯏꯕ꯫ ꯑꯩꯗꯤ, ꯑꯁ, I am the double ꯀꯔꯟ ꯑꯣꯏꯒꯅꯤꯗ꯫ ꯑꯗꯨ ꯀꯔꯤꯅꯣ? ꯚꯣꯠꯀꯤ ꯀꯔꯤꯅꯣ ꯄꯩꯁꯥ ꯌꯥꯝꯅ ꯌꯦꯜꯂꯦ ꯈꯣꯠꯂꯦ ꯍꯥꯏꯕꯗꯨ ꯚꯣꯠꯀꯤ ꯗ꯭ꯌꯨꯇꯤꯒ ꯆꯠꯄ ꯌꯥꯎꯗ꯭ꯔꯣ? ꯀꯗꯥꯏꯗꯩꯅꯣꯗ? ꯚꯣꯠꯅꯦꯅ ꯇꯧꯔꯤꯁꯤ ꯄꯩꯁꯥꯗꯤ ꯂꯨꯄꯥ 4,000, 5,000, 6,000, 7,000 ꯌꯦꯜꯂꯦ꯫ ꯑꯩꯈꯣꯏꯗꯗꯤ ꯀꯔꯤꯝ ꯄꯤꯔꯛꯄ ꯅꯠꯇꯦꯗ꯫ ꯅꯨꯡꯁꯥꯗ ꯐꯧꯕ, ꯃꯦꯗꯥꯝꯅ ꯁꯣꯝꯗ ꯗ꯭ꯌꯨꯇꯤ, ꯃꯦꯗꯥꯝꯒꯤ ꯃꯇꯨꯡꯗ ꯏꯟꯅꯕ꯫ ꯃꯦꯗꯥꯝ ꯈꯣꯏꯅ ꯎꯔꯨꯝꯗ, ꯑꯩꯈꯣꯏꯅ ꯃꯄꯥꯟꯗꯅꯤꯗ ꯂꯦꯞꯄ ꯂꯩꯔꯤꯁꯦ꯫ ꯇꯌꯥꯏ, ꯑꯝꯇ ꯆꯪꯉꯛꯀꯦ꯫ ꯑꯦ, ꯀꯔꯤꯅꯣ? ꯀꯌꯥꯝ ꯀꯨꯏꯔꯒꯦ ꯂꯩꯕ? ꯉꯥꯏꯍꯥꯛꯇꯪ ꯑꯣꯏꯔꯦ꯫ ꯇꯌꯥꯏꯅ ꯀꯔꯤ ꯀꯔꯤ ꯇꯧꯔꯤꯅꯣꯅ ꯁ꯭ꯋꯥꯏꯗ ꯇꯨꯃꯤꯟꯅ ꯂꯦꯞꯄꯒ ꯌꯦꯡꯉ ꯂꯩꯊꯣꯛꯄꯅꯤꯗꯅ꯫ ꯍꯩꯃꯥ, ꯒꯥꯡꯃꯩꯈꯣꯏ ꯂꯩꯇ꯭ꯔꯣ ꯃꯄꯥꯟꯗ? ꯂꯩꯌꯦ꯫ ꯑꯩꯉꯣꯟꯗ ꯃꯥꯅ ꯂꯤꯔꯦ ꯀꯥꯏꯅ ꯍꯥꯏꯔꯤ ꯄꯣꯠꯅꯤ꯫ ꯑꯩꯅ ꯀꯌꯥꯝ ꯂꯤꯕꯅꯣ? ꯅꯈꯣꯏ ꯖꯨꯟꯔꯩꯒ ꯑꯩꯒ ꯀꯅꯥꯅ ꯍꯦꯟꯅ ꯂꯤꯕ ꯍꯦꯟꯒꯦꯅ ꯑꯩꯅ ꯍꯪꯕꯗ, ꯑꯩꯅ ꯖꯨꯟꯔꯩꯗꯒꯤ ꯈꯤꯇꯪ ꯍꯟꯕꯗꯅꯤ, ꯆꯍꯤ 24, 25ꯔꯥꯅ꯫ ꯑꯩꯅ ꯅꯨꯡꯁꯤꯗꯅ ꯂꯛꯅꯕꯅꯤ꯫ ꯇꯣꯝꯕꯤꯅꯧꯒ ꯃꯈꯣꯏꯅꯤ ꯃꯄꯥꯟꯗ ꯂꯩꯍꯧꯔꯦ꯫ ꯁꯔꯤꯇꯥꯁꯨ ꯌꯥꯎꯔꯤ꯫ ꯃꯄꯥꯟꯗ ꯂꯣꯏ ꯂꯩꯔꯤ꯫ ꯇꯝꯐꯥ, ꯅꯪꯅꯗꯤ ꯍꯔꯥꯎ ꯍꯔꯥꯎ ꯂꯥꯛꯏ꯫ ꯍꯔꯥꯎ ꯍꯔꯥꯎ ꯂꯥꯛꯂꯤꯕ ꯑꯁꯤꯒꯤ ꯃꯔꯨꯝꯗ, ꯇꯌꯥꯏ, ꯀꯔꯤꯝꯇ ꯋꯥꯔꯨꯅꯨ꯫ ꯑꯩꯅ ꯚꯤꯗꯤꯑꯣ ꯐꯨꯇꯦꯖ ꯑꯗꯨ ꯃꯨꯟꯅ ꯌꯦꯡ꯫ ꯃꯤꯑꯣꯏꯁꯤꯡ ꯑꯗꯨꯗꯤ ꯃꯐꯝ ꯑꯗꯨꯗ ꯈꯤꯜꯂꯤꯕ CCTVꯗꯨ HDꯅꯤ꯫ ꯑꯗꯨꯅ ꯀ꯭ꯋꯥꯂꯤꯇꯤꯗꯤ ꯈꯔ ꯅꯦꯝꯃꯤ꯫ ꯑꯗꯨꯕꯨ ꯆꯤꯡꯁꯤꯟꯕ ꯌꯥꯕ ꯆꯤꯡꯁꯤꯜꯂꯒ ꯃꯨꯟꯅ ꯑꯩꯈꯣꯏꯅ ꯈꯟꯅ ꯅꯩꯅꯕꯗꯒꯤ ꯅꯝꯕꯔ ꯑꯃꯈꯛ ꯊꯣꯛꯑꯦ꯫ ꯅꯝꯕꯔ ꯑꯁꯤ ꯁꯤꯗ ꯂꯩꯔꯦ, MN02411024꯫ 11024꯫ ꯑꯗꯨꯗꯤ ꯍꯥꯏꯔꯤꯕꯁꯤꯒꯤ ꯃꯄꯨ, ꯑꯣꯅꯔꯗꯤ? ꯇꯦ, ꯑꯣꯅꯔꯗꯤ ꯑꯍꯥꯟꯕꯗ ꯒꯥꯔꯤꯁꯤꯒꯤ ꯃꯄꯨ ꯑꯁꯦꯡꯕ ꯂꯩꯔꯝꯗꯦ꯫ ꯑꯗꯨꯕꯨ ꯒꯥꯔꯤꯁꯤ ꯃꯄꯨ ꯎꯅꯔꯨꯔꯦ꯫ ꯎꯅꯔꯨꯔ ꯃꯇꯨꯡꯗ ꯃꯉꯣꯟꯗꯒꯤ ꯒꯥꯔꯤ ꯂꯩꯈꯤꯕ ꯃꯤ ꯑꯗꯨꯒꯤ ꯃꯃꯤꯡ ꯑꯃꯨꯛ ꯍꯥꯏꯔꯦ꯫ ꯃꯉꯣꯟꯗꯒꯤ ꯒꯥꯔꯤ ꯂꯩꯈꯤꯕ ꯃꯤ ꯑꯗꯨꯒꯤ ꯑꯦꯗ꯭ꯔꯦꯁꯇ ꯑꯃꯨꯛ ꯑꯩꯈꯣꯏ ꯆꯠꯅꯅꯕꯅꯤ ꯁꯦꯝ ꯁꯥꯔꯤꯁꯦ꯫ ꯑꯗꯨꯕꯨꯗꯤ ꯍꯥꯏꯔꯤꯕ ꯃꯤ ꯑꯗꯨ ꯑꯣꯏꯔꯝꯒꯗ꯭ꯔꯥ ꯑꯣꯏꯔꯝꯃꯣꯏꯗ꯭ꯔꯥ, ꯃꯉꯣꯟꯗꯒꯤ ꯑꯃꯨꯛ ꯑꯇꯣꯞꯄ ꯃꯤ ꯑꯃꯗ ꯑꯃꯨꯛ ꯒꯥꯔꯤꯁꯤ ꯂꯩꯅꯔꯝꯒꯗ꯭ꯔꯥ ꯍꯥꯏꯕꯗꯨꯗꯤ ꯈꯪꯕ ꯉꯝꯗ꯭ꯔꯦ꯫ ꯑꯗꯨꯕꯨ ꯇꯌꯥꯏ, ꯄꯥꯈꯠꯂꯝꯕ ꯇꯥꯔꯦ꯫ ꯑꯃꯨꯛꯇꯪ ꯍꯥꯏꯔꯝꯒꯦ ꯍꯥꯏꯗꯅ ꯆꯪꯉꯛꯄꯅꯤ꯫ ꯌꯥꯝ ꯅꯨꯡꯉꯥꯏꯔꯦ ꯇꯝꯐꯥ꯫ ꯃꯈꯥ ꯇꯥꯕꯗꯤ ꯑꯦꯗ꯭ꯔꯦꯁꯇꯨ ꯄꯤꯔꯝꯃꯗꯤ ꯑꯩꯈꯣꯏꯅ ꯑꯗꯨꯝ ꯊꯤꯔꯁꯨ ꯌꯥꯔꯦ꯫ ꯇꯌꯥꯏ, ꯀꯔꯤꯝꯇ ꯈꯟꯕꯤꯔꯨꯅꯨ꯫ ꯑꯦꯗ꯭ꯔꯦꯁꯄꯨꯗꯤ ꯇꯌꯥꯏꯗꯁꯨ ꯄꯤꯔꯝꯒꯦ꯫ ꯁꯦ꯫ ꯑꯗꯨꯒ ꯑꯩꯈꯣꯏꯗ ꯀꯣꯄꯤ ꯑꯃ ꯂꯩꯔꯦ꯫ ꯑꯦꯗ꯭ꯔꯦꯁ ꯑꯁꯤꯗ ꯆꯠꯂꯒ ꯃꯤꯑꯣꯏ ꯑꯗꯨ ꯀꯅꯥꯅꯣ, ꯊꯧꯗꯣꯛ ꯑꯁꯤꯒ ꯃꯔꯤ ꯂꯩꯅꯕ꯭ꯔꯥ ꯍꯥꯏꯕꯗꯣ ꯑꯩꯁꯨ ꯌꯦꯡꯖꯔꯛꯀꯦ꯫ ꯇꯝꯐꯥ, ꯃꯈꯥꯗꯤ ꯑꯩꯈꯣꯏꯅ ꯌꯦꯡꯉꯁꯨ ꯌꯥꯅꯤꯗ꯫ ꯇꯌꯥꯏ, ꯇꯌꯥꯏꯈꯣꯏꯅ ꯌꯦꯡꯒꯦꯁꯨ ꯑꯗꯨꯝ ꯌꯦꯡꯕꯤꯔꯣ, ꯑꯗꯨꯕꯨ ꯑꯩꯁꯨ ꯑꯗꯨꯝ ꯌꯦꯡꯖꯔꯛꯀꯦ꯫ ꯀꯔꯤ ꯂꯩꯒꯦ ꯍꯥꯏꯕꯗꯣ꯫ ꯑꯗꯨ ꯇꯌꯥꯏ, ꯍꯟꯗꯛ ꯃꯔꯛꯇꯤ ꯄꯨꯟꯃꯤꯟꯅꯕꯁꯨ ꯐꯪꯗ꯭ꯔꯦ꯫ ꯏꯁꯩꯗꯣ ꯑꯩ ꯀꯥꯎꯗ꯭ꯔꯤꯀꯣ꯫ ꯀꯦꯁ ꯂꯥꯛꯑꯒ ꯏꯔꯥꯡ ꯇꯧꯋꯦ ꯑꯃꯨꯛ ꯍꯥꯏꯇꯥꯔꯦ ꯑꯩꯁꯦ꯫ ꯏꯁꯩꯗꯨꯒꯤ ꯃꯈꯥ ꯇꯥꯈꯤꯗꯣꯏꯅꯤ꯫ ꯑꯗꯣ ꯏꯂꯦꯛꯁꯟꯁꯤ ꯂꯣꯏꯔꯒ ꯑꯣꯏꯅ ꯇꯥꯔꯒꯦꯀꯣ꯫ ꯉꯁꯤꯒꯤꯗꯤ ꯌꯥꯝꯅ ꯀꯨꯏꯅ ꯂꯩꯔꯔꯣꯏꯒꯦ꯫ ꯇꯌꯥꯏ ꯑꯩꯈꯣꯏꯁꯨ, ꯑꯩ ꯑꯦꯗ꯭ꯔꯦꯁꯁꯦ ꯍꯥꯟꯅ ꯆꯠꯂꯨꯔꯒꯦ꯫ ꯆꯨꯝꯃꯤ ꯑꯃꯁꯨꯡ ꯆꯨꯝꯗꯦ ꯃꯐꯝ ꯑꯗꯨꯗꯒꯤ ꯑꯦꯗ꯭ꯔꯦꯁꯇꯣ ꯑꯃꯨꯛ ꯊꯥꯖꯔꯒꯦ꯫ ꯀꯔꯤꯝꯇ ꯋꯥꯔꯨꯅꯨ ꯇꯌꯥꯏ꯫ ꯃꯔꯥꯜ ꯂꯩꯕꯁꯤꯡꯗꯨ ꯁꯣꯏꯗꯅ ꯐꯥꯒꯅꯤ꯫ ꯇꯌꯥꯏꯅꯁꯨ ꯍꯧꯖꯤꯛ ꯍꯧꯖꯤꯛ ꯑꯅꯥꯕ ꯑꯉꯥꯡꯗꯣ ꯃꯈꯣꯏꯒꯤ ꯃꯅꯥꯛꯇ ꯆꯠꯄꯤꯔꯨꯔꯕ꯭ꯔꯥ? ꯑꯉꯥꯡ ꯑꯗꯨ ꯋꯥꯈꯜ ꯇꯥꯔꯕ꯭ꯔꯥ? ꯇꯝꯐꯥ, ꯑꯩ ꯆꯠꯀꯦ ꯍꯥꯏꯅ ꯇꯧꯔꯝꯕꯅꯤ꯫ ꯑꯗꯨꯒ ꯇꯝꯐꯥ, ꯑꯦꯗ꯭ꯔꯦꯁꯇꯨꯗ ꯍꯥꯟꯅ ꯆꯠꯂꯨꯔꯣ꯫ ꯑꯗꯨꯒ ꯃꯐꯝ ꯑꯗꯨꯗ ꯒꯥꯔꯤꯗꯣ ꯑꯇꯣꯞꯄꯗ ꯌꯣꯜꯂꯝꯃꯦ ꯍꯥꯏꯔꯒꯗꯤ ꯃꯗꯨꯒꯤ ꯑꯦꯗ꯭ꯔꯦꯁꯇꯣ ꯑꯩꯈꯣꯏꯗ ꯑꯃꯨꯛ ꯄꯤꯔꯛꯑꯣ꯫ ꯑꯦꯅꯤꯋꯦ, ꯍꯣꯁꯄꯤꯇꯥꯜꯗ ꯆꯠꯂꯒ ꯑꯉꯥꯡ ꯑꯗꯨꯒꯤ ꯐꯤꯕꯝ ꯍꯥꯟꯅ ꯑꯃꯨꯛ ꯌꯦꯡꯈꯤꯒꯦ꯫ ꯑꯃꯔꯣꯝꯗ ꯃꯄꯥꯗꯨꯁꯨ ꯌꯨ ꯊꯛꯇꯕꯒꯤ ꯊꯛ ꯊꯛ ꯅꯤꯛꯇꯨꯅ ꯂꯩꯔꯤꯕꯅꯤ꯫ ꯃꯄꯥꯗꯨꯅ ꯍꯥꯟꯅꯒꯤ ꯄꯨꯟꯁꯤꯗ ꯂꯥꯛꯄꯗꯨꯅꯤ꯫ ꯃꯗꯨ ꯅꯠꯇ꯭ꯔꯕꯗꯤ ꯏꯃꯨꯡꯁꯦ ꯀꯪꯖꯥꯏ ꯐꯨꯖꯥꯏ ꯂꯩꯒꯗꯧꯔꯤꯕꯅꯤ꯫ ꯐꯔꯦꯅꯦ ꯑꯗꯨꯗꯤ꯫ ꯇꯦ, ꯑꯩ ꯑꯃꯨꯛ ꯆꯠꯂꯨꯈꯤꯒꯦ ꯑꯗꯨꯗꯤ꯫ ꯂꯧ, ꯊꯣꯡꯒꯥꯟꯐꯥꯎꯗ ꯑꯃꯨꯛ ꯊꯤꯟꯒꯦ꯫ ꯍꯣꯏ꯫ ꯀꯔꯤꯅꯣ, ꯁꯥꯔꯒ ꯃꯦꯗꯥꯝꯒꯁꯤꯕꯨ ꯌꯥꯝ ꯊꯨꯅ ꯊꯣꯔꯛꯈ꯭ꯔꯦꯗ, ꯁꯥꯔ꯫ ꯅꯍꯥꯟ ꯃꯈꯩ ꯐꯣꯟꯗ ꯋꯥꯔꯤ ꯁꯥꯟꯅꯕꯗꯣ ꯀꯔꯤꯅꯣ, ꯉꯁꯤꯗꯤ ꯉꯥꯏꯍꯥꯛꯇꯁꯨ ꯂꯩꯕ ꯌꯥꯏ꯫ ꯒꯥꯡꯃꯩ, ꯑꯗꯨꯒꯤ ꯃꯇꯝ ꯅꯠꯇ꯭ꯔꯦ꯫ ꯑꯩꯈꯣꯏꯒꯤ ꯃꯥꯡꯗ ꯇꯥꯔꯤꯕ ꯀꯦꯁ ꯑꯁꯤ ꯍꯨꯟꯗꯣꯛꯑꯒ ꯑꯩꯈꯣꯏꯅ ꯏꯔꯥꯡ ꯇꯧꯗꯨꯅ ꯂꯩꯕ ꯌꯥꯕ ꯅꯠꯇꯦꯅꯦ꯫ ꯑꯁ, ꯑꯗꯨꯕꯨꯗꯤ ꯆꯨꯝꯕ, ꯁꯥꯔ꯫ ꯑꯗꯩꯗ, ꯑꯁ, ꯈꯪꯗ꯭ꯔꯦꯗ꯫ ꯄꯥꯈꯪ ꯑꯃꯒ ꯂꯩꯁꯥꯕꯤ ꯑꯃꯒ ꯂꯩꯁꯥꯐꯝ ꯈꯪꯗ꯭ꯔꯦ, ꯑꯃꯁꯨ ꯄꯥꯈꯪ ꯑꯣꯏꯐꯝ ꯈꯪꯗ꯭ꯔꯦ꯫ ꯑꯗꯨꯒ ꯃꯗꯨꯒꯤ ꯃꯇꯨꯡꯗ ꯏꯟꯕ ꯄꯥꯈꯪꯁꯤꯡꯁꯨ ꯂꯣꯏꯅꯃꯛ ꯏꯟꯐꯝ ꯈꯪꯗ꯭ꯔꯦ ꯍꯥꯏꯒꯦ ꯇꯧꯕꯅꯤꯗ, ꯁꯥꯔ꯫ ꯇꯧꯔꯕ꯭ꯔꯥ ꯑꯃꯨꯛ? ꯅꯠꯇꯦꯗ, ꯁꯥꯔ꯫ ꯐꯔꯦ, ꯑꯗꯨꯗꯤ, ꯃꯦꯗꯥꯝ, ꯑꯩꯈꯣꯏ ꯁꯣꯝꯅ ꯂꯩꯖꯍꯧꯈꯤꯒꯦꯀꯣ꯫ ꯂꯥꯛꯑꯣ, ꯂꯥꯛꯑꯣ꯫ ꯇꯣꯝꯕꯤꯅꯥꯎ, ꯆꯠꯁꯤ ꯂꯥꯛꯑꯣ꯫ ꯐꯅꯤ, ꯃꯦꯗꯥꯝ꯫ ꯏꯇꯥꯎ ꯇꯣꯝꯕꯤꯅꯥꯎ, ꯚꯣꯠꯀꯤ ꯄꯩꯁꯥꯗꯤ ꯃꯤꯅ ꯑꯗꯨꯝ ꯐꯪꯉꯁꯅꯨꯗ, ꯑꯩꯈꯣꯏꯗꯤ ꯄꯩꯁꯥ ꯄꯥꯝꯗ꯭ꯔꯦꯀꯣ꯫ ꯚꯣꯠꯀꯤ ꯄꯩꯁꯥ ꯂꯧꯔꯨꯔꯗꯤ ꯑꯃꯨꯛ ꯄꯨꯂꯤꯁꯅ ꯄꯩꯁꯥ ꯂꯧꯋꯦꯅ ꯀꯔꯤꯅꯣ ꯈꯪꯗꯦ꯫ ꯄꯨꯂꯤꯁꯅ ꯄꯩꯁꯥꯗ ꯆꯣꯞꯄꯦ ꯆꯣꯞꯄꯦ ꯍꯥꯏꯔꯤꯉꯩꯁꯤꯗ ꯚꯣꯠꯀꯤ ꯄꯩꯁꯥ ꯑꯃ ꯂꯧꯁꯤꯜꯂꯗꯤ ꯄꯨꯔꯥ ꯄꯨꯛꯆꯣꯞ ꯆꯣꯞꯀꯅꯦꯕ꯫ ꯑꯣ, ꯏꯇꯥꯎ꯫ ꯁꯥꯔ, ꯀꯔꯤꯅꯣ, ꯃꯦꯗꯥꯝ ꯈꯣꯏꯕꯨ ꯂꯥꯛꯑꯝꯕꯁꯤꯕꯨ ꯌꯥꯝ ꯊꯨꯅ ꯆꯠꯈ꯭ꯔꯤꯕꯁꯤꯕꯨ? ꯒꯥꯡꯃꯩ, ꯊꯕꯛ ꯌꯥꯝꯅ ꯋꯥꯠꯂꯤ꯫ ꯒꯥꯔꯤ ꯊꯧꯗꯔꯣ, ꯑꯩꯈꯣꯏꯒꯤ ꯇꯤꯝ ꯀꯧꯊꯣꯔꯣ꯫ ꯁꯥꯔ, ꯀꯗꯥꯏꯗ ꯑꯃꯨꯛ ꯆꯠꯀꯅꯤ, ꯁꯥꯔ? ꯍꯣꯁꯄꯤꯇꯥꯜꯗ ꯆꯠꯅꯕ ꯇꯧꯁꯤ꯫ ꯑꯗꯨꯒ ꯒꯤꯇꯥꯒꯤ ꯃꯄꯥ ꯏꯕꯣꯆꯧ, ꯃꯍꯥꯛꯀꯤ ꯐꯤꯕꯝꯁꯨ ꯌꯦꯡꯉꯨꯁꯤ꯫ ꯐꯒꯅꯤ, ꯁꯥꯔ꯫ ꯇꯣꯃꯤꯅꯥꯎ, ꯒꯥꯔꯤꯗꯨ ꯈꯥꯝꯃꯨ꯫ ꯐꯅꯤ, ꯃꯦꯗꯥꯝ꯫ ꯑꯦꯗ꯭ꯔꯦꯁꯇꯤ ꯁꯤꯗ ꯂꯩꯔꯦ꯫ ꯁꯤꯒꯤ ꯌꯨꯝ ꯑꯁꯤꯗ ꯁꯣꯏꯗꯅ ꯑꯣꯏꯔꯝꯒꯅꯦꯅ ꯈꯜꯂꯤ꯫ ꯑꯁꯤꯗ ꯃꯤ ꯑꯃ ꯂꯥꯛꯑꯦ꯫ ꯑꯁꯤ ꯑꯝꯇ ꯀꯧꯁꯜꯂꯨ꯫ ꯐꯅꯤ, ꯃꯦꯗꯥꯝ꯫ ꯏꯌꯥꯝꯕ, ꯀꯩꯅꯣꯝꯇ ꯍꯪꯖꯒꯦꯕ꯫ ꯀꯔꯤ ꯑꯣꯏꯕꯤꯔꯕꯅꯣ? ꯑꯩꯈꯣꯏ ꯃꯦꯗꯥꯝꯅ ꯀꯩꯅꯣꯝꯇ ꯍꯥꯏꯔꯤ꯫ ꯑꯣ, ꯀꯔꯤ, ꯃꯦꯗꯥꯝ? ꯋꯥꯔꯧꯕꯤꯕ ꯌꯥꯗꯦ꯫ ꯉꯥꯏꯍꯥꯛꯇꯪ ꯌꯦꯠꯆꯔꯦꯀꯣ꯫ ꯑꯩꯈꯣꯏꯅ ꯑꯦꯗ꯭ꯔꯦꯁ ꯑꯃꯈꯛ ꯊꯤꯖꯔꯛꯄꯅꯦ꯫ ꯁꯤꯗ ꯂꯩꯔꯤꯕ ꯑꯦꯗ꯭ꯔꯦꯁꯁꯤꯕꯨ ꯁꯤꯕ ꯆꯥꯟꯅꯕꯤꯕ꯭ꯔꯥ? ꯑꯧ, ꯃꯥꯅꯤ, ꯃꯥꯅꯤ, ꯃꯥꯅꯤ꯫ ꯃꯈꯣꯏꯒꯤ ꯌꯨꯝꯅꯤ꯫ ꯁꯤꯗ ꯆꯪꯉꯒ ꯑꯣꯏꯔꯣꯝꯒꯤ ꯑꯁꯤꯒꯤ ꯒꯣꯂꯥꯏꯁꯦ ꯊꯦꯛꯆꯜꯂꯒ ꯂꯩꯔꯦ꯫ ꯃꯃꯥꯡ ꯊꯪꯕꯁꯤꯅ ꯃꯈꯣꯏ ꯃꯌꯥꯝꯕꯁꯤꯡꯒꯤꯅꯤ꯫ ꯃꯅꯤꯡ ꯊꯪꯕꯗꯨꯅ ꯃꯈꯣꯏꯒꯤꯅꯤ꯫ ꯍꯦꯛꯇ ꯆꯪꯕꯤꯔꯣ꯫ ꯑꯣ, ꯌꯥꯝ ꯅꯨꯡꯉꯥꯏꯔꯦ꯫ ꯂꯥꯛꯑꯣ, ꯆꯪꯁꯤ ꯂꯥꯛꯑꯣ, ꯑꯉꯥꯡ꯫ ꯃꯦꯗꯥꯝ, ꯌꯨꯝꯁꯤꯕꯨ ꯒꯣꯂꯥꯏ ꯍꯥꯏꯕꯗꯨ ꯁꯤ ꯂꯩꯔꯦ꯫ ꯑꯧ, ꯑꯁꯤꯗ ꯃꯤ ꯑꯃ ꯂꯩꯔꯦ꯫ ꯑꯝꯇ ꯍꯪꯁꯤ꯫ ꯐꯅꯤ꯫ ꯇꯥꯗ, ꯀꯩꯅꯣꯝꯇ꯫ ꯀꯩꯗꯧꯔꯦ ꯏꯕꯨꯡꯉꯣ? ꯁꯤꯕꯨ ꯕꯤꯔꯦꯟ ꯈꯣꯏꯒꯤ ꯌꯨꯝ? ꯃꯥꯅꯤ꯫ ꯀꯔꯤ ꯂꯩꯔꯦ? ꯀꯩꯅꯣꯝꯇ ꯍꯪꯖꯒꯦ꯫ ꯁꯤ ꯕꯤꯔꯦꯟ ꯃꯁꯥꯃꯛꯄꯨ ꯂꯩꯕꯤꯗꯕ꯭ꯔꯥ? ꯏꯕꯦꯝꯃ, ꯃꯥꯗꯤ ꯂꯩꯇꯦ꯫ ꯃꯃꯥꯟꯅꯕ ꯈꯔꯒ ꯊꯕꯛ ꯆꯠꯊꯣꯛꯈꯤꯕꯗꯒꯤ ꯌꯨꯝ ꯑꯁꯤꯗ ꯆꯪꯉꯛꯇ꯭ꯔꯦ꯫ ꯀꯔꯤ ꯀꯔꯤ ꯂꯩꯔꯕꯒꯦ? ꯇꯥꯗ, ꯋꯥꯔꯧꯕꯤꯕ ꯌꯥꯗꯦ꯫ ꯕꯤꯔꯦꯟꯁꯤ ꯑꯇꯣꯞꯄ ꯀꯔꯤ ꯀꯔꯤ ꯊꯕꯛ ꯇꯧꯕꯤꯕꯒꯦ? ꯀꯔꯤꯁꯨ ꯇꯧꯗꯦ꯫ ꯏꯂꯦꯛꯁꯟꯒꯤꯅꯦꯅ ꯈꯔ ꯆꯦꯟꯕ ꯆꯣꯡꯕ, ꯍꯥꯟꯅꯒꯤ ꯊꯤꯀꯥ ꯀꯔꯤ ꯀꯔꯤꯅꯣ ꯈꯔ ꯄꯩꯁꯥ ꯀꯥꯏꯍꯧꯗꯕ ꯂꯩꯌꯦꯅ ꯀꯥꯏꯅꯅꯕꯒꯤꯅꯦꯅ ꯍꯥꯟꯅꯒꯤꯗꯣ ꯑꯀꯥꯕ ꯇꯤꯝꯗ ꯌꯥꯎꯕꯅꯤ꯫ ꯑꯗꯨꯅ ꯍꯟꯗꯛꯀꯤꯁꯤꯗ ꯑꯃꯨꯛ ꯀꯥꯍꯧꯗ꯭ꯔꯒꯗꯤ ꯑꯋꯥꯕ ꯇꯥꯅꯤ ꯍꯥꯏꯗꯅ ꯀꯥꯅꯅꯕꯒꯤ ꯀꯣꯏꯆꯦꯟ ꯆꯦꯜꯂꯤꯕꯅꯦꯅ ꯚꯣꯠꯀꯤꯅꯦꯅ ꯂꯩꯕꯅꯤ꯫ ꯀꯔꯤ ꯂꯩꯔꯦ ꯏꯕꯦꯝꯃ? ꯃꯥꯒ ꯑꯝꯇꯪ ꯎꯅꯖꯔꯒ ꯋꯥꯔꯤ ꯁꯥꯟꯅꯖꯅꯤꯡꯕꯅꯤ, ꯑꯗꯨꯕꯨ ꯃꯍꯥꯛ ꯂꯩꯇ꯭ꯔꯦ ꯍꯥꯏꯔꯕꯅꯤꯅ꯫ ꯃꯍꯥꯛꯀꯤ ꯃꯣꯕꯥꯏꯜ ꯅꯝꯕꯔ ꯈꯪꯉꯒꯗꯤ ꯅꯝꯕꯔꯗꯣ ꯑꯃꯨꯛꯇ ꯄꯤꯕꯤꯌꯨꯕ꯫ ꯏꯕꯦꯝꯃ, ꯃꯥꯒꯤ ꯍꯥꯟꯅꯒꯤ ꯅꯝꯕꯔ ꯑꯃ ꯂꯩꯕꯗꯨꯁꯨ ꯐꯣꯟ ꯇꯧꯕꯗ ꯆꯠꯈꯤꯗ꯭ꯔꯦ꯫ ꯑꯩꯈꯣꯏꯗꯤ ꯊꯣꯏꯅ ꯈꯪꯗ꯭ꯔꯦꯅꯦ꯫ ꯑꯃꯨꯛꯇ ꯅꯤꯡꯁꯤꯡꯕꯤꯌꯨ꯫ ꯏꯕꯦꯝꯃ, ꯋꯥꯔꯧꯕꯤꯕ ꯌꯥꯗ꯭ꯔꯦ꯫ ꯅꯝꯕꯔ ꯍꯥꯟꯅꯒꯤꯗꯨ ꯁꯤꯟꯈ꯭ꯔꯕꯅꯤ, ꯑꯅꯧꯕꯗꯤ ꯑꯩꯗꯤ ꯈꯪꯗ꯭ꯔꯦꯅꯦ꯫ ꯏꯕꯦꯝꯃꯅ ꯃꯔꯝꯁꯨ ꯍꯥꯏꯗꯦ꯫ ꯀꯔꯤ ꯃꯔꯝꯒꯤꯅꯣ ꯃꯐꯝ ꯑꯁꯤꯗ ꯃꯣꯏ ꯍꯪꯉꯤꯁꯤꯕꯨ? ꯀꯅꯥ ꯀꯅꯥ ꯈꯠꯅ ꯆꯩꯅꯕ? ꯚꯣꯠꯀ ꯃꯔꯤ ꯂꯩꯅꯕꯗ? ꯇꯥꯗ, ꯐꯔꯦ ꯑꯗꯨꯗꯤ꯫ ꯑꯗꯣꯝꯒꯤ ꯏꯆꯥꯅꯨꯄꯥꯁꯤ ꯃꯥꯅ ꯁꯥꯟꯅꯕ ꯃꯁꯥꯟꯅꯗ ꯀꯦꯔꯣꯝꯁꯤꯕꯨ ꯌꯥꯝꯅ ꯁꯥꯟꯅꯕꯤꯕ꯭ꯔꯣ? ꯀꯦꯔꯣꯝꯗꯤ ꯏꯕꯦꯝꯃ ꯑꯣꯟꯊꯣꯛꯅ ꯄꯥꯝꯈ꯭ꯔꯖꯥꯠꯅꯤ꯫ ꯀꯦꯔꯣꯝꯅꯤ ꯍꯥꯏꯔꯗꯤ ꯀꯦꯔꯣꯝ ꯕꯣꯔꯗ ꯈꯤꯟꯕ ꯃꯐꯝꯗ ꯚꯣꯠꯀꯤ ꯈꯨꯗꯣꯡꯆꯥꯕ ꯂꯧꯔ ꯚꯣꯠ ꯃꯥꯟꯅꯗꯕ ꯃꯐꯝꯗ ꯆꯪꯉꯒ ꯀꯦꯔꯣꯝꯒꯤ ꯄꯩꯁꯥ ꯊꯥꯅꯕ ꯉꯝꯃꯤꯕꯅꯤꯅꯦ ꯏꯆꯥꯗꯣ꯫ ꯑꯣ, ꯑꯣ꯫ ꯐꯔꯦ, ꯐꯔꯦ ꯑꯗꯨꯗꯤ꯫ ꯇꯥꯗ, ꯑꯩꯈꯣꯏ ꯃꯐꯝ ꯑꯁꯤꯗ ꯂꯥꯛꯑꯝꯃꯤ ꯍꯥꯏꯗꯅ ꯍꯣꯔꯦꯟ ꯑꯃꯨꯛ ꯇꯝꯁꯤꯟꯅꯕꯗ ꯐꯥꯒꯤ ꯃꯥꯟꯈꯤꯅꯤ꯫ ꯃꯤ ꯑꯃꯈꯛ ꯃꯉꯣꯟꯗ ꯍꯪꯒꯦꯅ ꯇꯧꯕꯅꯤ꯫ ꯑꯗꯨꯕꯨ ꯃꯥ ꯂꯥꯛꯑꯒ ꯑꯣꯏꯅ ꯍꯪꯉꯒꯦ꯫ ꯐꯔꯦ ꯑꯗꯨꯗꯤ꯫ ꯑꯩꯈꯣꯏ ꯑꯃꯨꯛ ꯊꯣꯛꯆꯔꯨꯈꯤꯒꯦ꯫ ꯐꯅꯤ, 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 ꯏꯕꯦꯝꯃ꯫ ꯂꯥꯛꯑꯣ, ꯒꯥꯡꯃꯩ꯫ ꯑꯁꯤꯗ ꯂꯩꯔꯦ꯫ ꯃꯃꯥꯒ ꯃꯈꯣꯏꯒꯤ ꯃꯄꯨ ꯑꯁꯤꯒ ꯁꯤ ꯂꯩꯔꯦ꯫ ꯄꯥꯕꯨꯡ, ꯑꯉꯥꯡꯒꯤ ꯐꯤꯕꯝꯁꯤꯕꯨ? ꯏꯕꯨꯡꯉꯣ ꯏꯟꯁꯄꯦꯛꯇꯔ, ꯅꯈꯣꯏ ꯂꯥꯛꯄ ꯐꯔꯦ꯫ ꯏꯁꯨ ꯅꯨꯄꯤꯗꯣ ꯍꯧꯖꯤꯛ ꯐꯥꯎꯕ ꯀꯔꯤꯒꯨꯝꯕ ꯑꯃꯠꯇ ꯒ꯭ꯌꯥꯟ ꯇꯥꯗ꯭ꯔꯤꯅꯦ꯫ ꯗꯣꯛꯇꯔꯗ ꯑꯃꯨꯛꯇꯪ ꯍꯪꯕꯗ ꯃꯁꯤꯕꯨ ꯀꯔꯤ ꯀꯥꯏꯒꯗꯒꯦ, ꯏꯕꯨꯡꯉꯣ? ꯄꯥꯕꯨꯡ, ꯀꯔꯤꯁꯨ ꯀꯥꯏꯕ ꯂꯩꯇꯦ꯫ ꯑꯩꯈꯣꯏ ꯍꯪꯁꯨ ꯍꯪꯖꯔꯝꯃꯒꯦ꯫ ꯑꯦꯅꯤꯋꯦ, ꯍꯧꯖꯤꯛ ꯐꯥꯎꯕꯗ ꯑꯩꯈꯣꯏꯅ ꯊꯤꯖꯤꯟꯖꯔꯤꯕ ꯑꯁꯤꯗ ꯀ꯭ꯂꯨ ꯑꯃꯈꯛꯇꯤ ꯂꯩꯔꯦ꯫ ꯃꯗꯨꯗꯤ ꯐꯣꯟ ꯅꯝꯕꯔ, ꯃꯐꯝ ꯑꯗꯨꯗ ꯅꯨꯡꯊꯤꯟꯗ ꯐꯣꯟ ꯅꯝꯕꯔ ꯑꯦꯛꯇꯤꯚ ꯑꯣꯏꯈꯤꯕ, ꯅꯨꯃꯤꯗꯥꯡꯗꯨꯗ ꯑꯃꯨꯛ ꯑꯣꯏꯕ ꯅꯝꯕꯔ ꯑꯗꯨ ꯑꯩꯈꯣꯏꯅ ꯀꯣꯜ ꯇꯧꯕ ꯃꯇꯝꯗ ꯅꯝꯕꯔ ꯁꯤꯟꯈ꯭ꯔꯦ꯫ ꯑꯗꯨꯕꯨ ꯑꯊꯨꯕ ꯃꯇꯝꯗ ꯑꯩꯈꯣꯏꯅ ꯐꯥꯒꯠꯂꯅꯤ ꯍꯥꯏꯕ ꯊꯥꯖꯕ ꯂꯩꯔꯦ꯫ ꯑꯗꯨꯒ ꯑꯉꯥꯡ ꯑꯁꯤ ꯃꯤꯐꯠꯇꯁꯤꯡ ꯑꯗꯨꯅ ꯄꯨꯗ꯭ꯔꯤꯉꯩꯗ ꯑꯋꯥꯡꯂꯣꯝꯒꯤ ꯂꯩꯕ ꯈꯣꯡꯅꯥꯡꯈꯣꯡꯗ ꯁꯤꯡꯖꯨ ꯌꯣꯜꯂꯤꯕ ꯏꯅꯦ ꯑꯃ ꯂꯩꯕꯗꯣ, ꯃꯗꯨ ꯒꯤꯇꯥꯕꯨꯗꯤ ꯌꯥꯝꯅ ꯃꯨꯟꯅ ꯈꯪꯉꯝꯃꯤ꯫ ꯃꯉꯣꯟꯗ ꯋꯥꯍꯪ ꯄꯥꯎꯍꯪ ꯃꯇꯝꯗ ꯅꯨꯃꯤꯠ ꯑꯗꯨꯗ ꯅꯨꯄꯥ ꯑꯅꯤ ꯂꯥꯛꯑꯝꯃꯤ ꯍꯥꯏꯕꯁꯤ꯫ ꯅꯨꯄꯥ ꯑꯅꯤ ꯑꯁꯤ ꯒꯤꯇꯥꯒꯤ ꯃꯄꯥ ꯏꯕꯨꯡꯉꯣꯅ ꯌꯨ ꯊꯛꯄ ꯆꯠꯂꯝꯗꯥꯏꯗ ꯅꯨꯄꯥ ꯑꯃꯗꯒꯤ ꯂꯨꯄꯥ 100 ꯂꯧꯔꯒ ꯚꯣꯠꯀꯤ ꯀꯦꯝꯞ ꯇꯧꯔꯤꯕ ꯑꯗꯨꯗꯒꯤ ꯃꯍꯥꯛꯅ ꯆꯠꯈꯤꯕ ꯃꯇꯝꯗ ꯂꯩꯍꯧꯔꯤꯕ ꯃꯤ ꯑꯅꯤꯗꯨꯒ CCTVꯗ ꯎꯔꯤꯕ ꯃꯤ ꯑꯅꯤꯗꯨꯒ ꯃꯥꯟꯅꯕ꯭ꯔꯥ? ꯃꯗꯨꯅꯤ ꯑꯩꯈꯣꯏꯅ ꯍꯧꯖꯤꯛ ꯏꯟꯀ꯭ꯋꯥꯔꯤ ꯇꯧꯔꯤꯁꯤ꯫ ꯏꯕꯨꯡꯉꯣ ꯏꯟꯁꯄꯦꯛꯇꯔ, ꯌꯥꯝꯅ ꯅꯨꯡꯉꯥꯏꯔꯦ ꯇꯥꯕꯗ꯫ ꯃꯈꯣꯏꯕꯨ ꯃꯔꯥꯜꯒꯤ ꯃꯇꯨꯡ ꯏꯟꯅ ꯐꯥꯔꯒꯅꯦ, ꯐꯥꯁꯤ ꯇꯧꯗꯨꯅ ꯍꯦꯛ ꯍꯥꯠꯄ, ꯃꯗꯨꯅꯤ ꯑꯩꯅ ꯄꯥꯝꯃꯤꯁꯤ꯫ ꯊꯣꯛꯅ ꯅꯨꯡꯉꯥꯏꯈꯤꯗ꯭ꯔꯦ ꯏꯁꯨꯗ ꯇꯧꯔꯤꯕꯁꯤ꯫ ꯃꯈꯣꯏꯕꯨ ꯌꯥꯔꯒꯗꯤ, ꯑꯩꯈꯣꯏꯅ ꯃꯈꯣꯏꯕꯨ ꯑꯩꯈꯣꯏꯒꯤ ꯈꯨꯠꯇ ꯁꯤꯟꯅꯕꯤꯔꯒꯗꯤ, ꯑꯩꯈꯣꯏꯅ ꯃꯈꯣꯏꯕꯨ ꯂꯣꯏꯁꯤꯟꯖꯕꯗ ꯌꯥꯔꯣꯏꯗ꯭ꯔꯥ, ꯏꯕꯨꯡꯉꯣ ꯏꯟꯁꯄꯦꯛꯇꯔ? ꯄꯥꯕꯨꯡ, ꯑꯗꯨꯗꯤ ꯌꯥꯔꯣꯏ꯫ ꯑꯩꯈꯣꯏꯅ ꯑꯥꯏꯟ ꯈꯨꯠꯇ ꯄꯥꯏꯕꯗꯤ ꯌꯥꯕ ꯉꯝꯗꯦ꯫ ꯑꯗꯨꯒ ꯀꯅꯥꯒꯨꯝꯕ ꯑꯃꯠꯇꯅ ꯑꯁꯤꯒꯨꯝꯕ ꯊꯧꯗꯣꯛ ꯑꯁꯤꯗ ꯑꯥꯏꯟꯕꯨ ꯈꯨꯠꯇ ꯄꯥꯏꯕ ꯍꯥꯏꯕꯁꯤꯗꯤ ꯃꯗꯨ ꯀꯅꯥꯃꯠꯇꯅ ꯌꯥꯔꯣꯏ꯫ ꯀꯅꯥ? ꯇꯝꯐꯥ꯫ ꯍꯜꯂꯣ, ꯇꯝꯐꯥ꯫ ꯀꯔꯤ ꯂꯩꯔꯦ? ꯇꯌꯥꯏ, ꯑꯩꯈꯣꯏꯅ ꯆꯪꯂꯨꯕꯗꯨ ꯆꯨꯝꯂꯦ꯫ ꯍꯥꯏꯕꯗꯤ, ꯃꯤ ꯃꯃꯤꯡꯗꯨ ꯆꯨꯝꯂꯦ꯫ ꯑꯣ, ꯇꯝꯐꯥ, ꯑꯗꯨꯗꯤ ꯒꯥꯔꯤ ꯑꯗꯨꯒꯤ ꯃꯄꯨ ꯃꯃꯤꯡꯒ ꯆꯞ ꯆꯥꯅꯔꯦ꯫ ꯇꯌꯥꯏ, ꯆꯞ ꯆꯥꯔꯦ꯫ ꯑꯗꯨꯕꯨ ꯃꯍꯥꯛ ꯃꯁꯥꯗꯤ ꯂꯩꯔꯝꯗꯦ꯫ ꯑꯄꯣꯛꯄ ꯃꯄꯥꯗꯤ ꯂꯩꯔꯝꯃꯤ꯫ ꯑꯗꯨꯕꯨ ꯃꯁꯥꯒꯤ ꯐꯣꯟ ꯅꯝꯕꯔ ꯈꯪꯗꯦ꯫ ꯐꯣꯟ ꯅꯝꯕꯔ ꯑꯗꯨ ꯁꯤꯟꯈꯤꯕ ꯃꯥꯜꯂꯦ꯫ ꯃꯁꯤꯅꯤ ꯃꯄꯥꯅ ꯍꯥꯏꯔꯛꯄꯁꯤ꯫ ꯇꯝꯐꯥ, ꯐꯣꯟ ꯅꯝꯕꯔ ꯁꯣꯏꯗꯅ ꯁꯤꯟꯒꯅꯤ꯫ ꯑꯩꯈꯣꯏꯒꯤ ꯏꯟꯚꯦꯁꯇꯤꯒꯦꯁꯟꯗꯁꯨ ꯃꯈꯣꯏꯒꯤ ꯍꯥꯟꯅ ꯁꯤꯖꯤꯟꯅꯔꯝꯕ ꯅꯝꯕꯔ, ꯍꯥꯏꯕꯗꯤ ꯅꯨꯡꯊꯤꯟꯒꯤ ꯃꯇꯝꯗ ꯁꯤꯖꯤꯟꯅꯔꯝꯕ ꯃꯣꯕꯥꯏꯜ, ꯅꯨꯃꯤꯗꯥꯡꯗ ꯁꯤꯖꯤꯟꯅꯕ ꯃꯣꯕꯥꯏꯜ ꯆꯞ ꯃꯥꯟꯅꯩ꯫ ꯑꯗꯨꯕꯨ ꯑꯩꯈꯣꯏꯅ ꯄꯥꯎꯗ ꯍꯥꯞꯂꯨꯕ ꯋꯥꯐꯝꯗꯒꯤ ꯃꯈꯣꯏ ꯁꯤꯝ ꯑꯗꯨ ꯁꯤꯟꯗꯣꯛꯈꯤ꯫ ꯑꯗꯨꯕꯨ ꯃꯈꯣꯏꯅ ꯈꯪꯒꯗꯕꯗꯤ ꯐꯣꯟ ꯑꯗꯨꯒꯤ IMEI, phone ꯁꯤꯟꯗꯕꯅꯤꯅ ꯃꯈꯣꯏꯕꯨ ꯏꯔꯥꯏ ꯂꯥꯏꯅ ꯈꯪꯕꯅꯤ꯫ ꯑꯦꯅꯤꯋꯦ, ꯃꯄꯥꯅ ꯐꯣꯟ ꯅꯝꯕꯔ ꯈꯪꯗꯕꯒꯤ ꯃꯔꯝ ꯑꯗꯨ ꯁꯣꯏꯗꯅꯃꯛꯀꯤ ꯃꯗꯨꯅ ꯑꯣꯏꯒꯅꯤ꯫ ꯑꯦꯅꯤꯋꯦ, ꯅꯪ ꯃꯐꯝ ꯑꯗꯨ ꯂꯩꯔꯤꯕ꯭ꯔꯥ? ꯇꯌꯥꯏ, ꯑꯩ ꯊꯣꯔꯛꯂꯦ꯫ ꯑꯗꯨꯕꯨ ꯇꯌꯥꯏ, ꯃꯐꯝ ꯑꯗꯨꯗ ꯇꯌꯥꯏꯅ ꯆꯠꯄꯤꯕꯗ ꯁꯣꯏꯗꯅ ꯈꯪꯂꯒꯅꯤ꯫ ꯑꯗꯨꯒ ꯃꯈꯣꯏ ꯂꯩꯇꯕ ꯑꯗꯨꯅꯗꯤ ꯃꯈꯣꯏꯒꯤ ꯂꯣꯀꯦꯁꯟꯗ ꯌꯦꯡꯕꯤꯒꯗ꯭ꯔꯥ? ꯇꯝꯐꯥ, ꯃꯈꯥ ꯇꯥꯕꯗꯤ ꯑꯩ ꯇꯧꯔꯛꯀꯦ꯫ Thank you so much. Thank you. ꯐꯔꯦ ꯇꯌꯥꯏ, ꯑꯗꯨꯗꯤ ꯍꯣꯔꯦꯟ ꯑꯃꯨꯛ ꯄꯥꯎ ꯐꯥꯎꯅꯔꯁꯤ꯫ ꯐꯔꯦ, ꯊꯝꯃꯣ ꯇꯝꯐꯥ꯫ ꯏꯕꯨꯡꯉꯣ ꯏꯟꯁꯄꯦꯛꯇꯔ, ꯀꯔꯤꯅꯣ ꯍꯥꯏꯔꯤꯕꯗꯨ? ꯃꯤꯑꯣꯏꯁꯤꯡ ꯑꯗꯨ ꯃꯈꯣꯏ ꯐꯥꯔꯦ ꯍꯥꯏꯕ꯭ꯔꯥ? ꯅꯠꯇꯦ, ꯅꯠꯇꯦ, ꯃꯈꯣꯏ ꯐꯥꯗ꯭ꯔꯤ꯫ ꯑꯗꯨꯕꯨ ꯃꯈꯣꯏ ꯑꯩꯈꯣꯏ ꯈꯨꯠꯇ ꯁꯣꯏꯗꯅ ꯇꯥꯔꯅꯤ꯫ ꯃꯈꯣꯏ ꯀꯌꯥꯝ ꯀꯨꯏꯅ ꯑꯩꯈꯣꯏꯗꯒꯤ ꯅꯥꯟꯊꯣꯛꯄ ꯉꯝꯒꯅꯤ? ꯐꯔꯦ꯫ ꯑꯩ ꯗꯣꯛꯇꯔ ꯑꯃꯨꯛꯇ ꯎꯅꯖꯔꯝꯒꯦ꯫ ꯑꯗꯨꯒ ꯃꯈꯥ ꯇꯥꯕꯁꯤ ꯑꯩꯈꯣꯏ ꯈꯔ ꯊꯨꯅ ꯑꯝꯇ ꯆꯠꯇꯕ ꯌꯥꯗꯕ ꯑꯃꯁꯨ ꯂꯩꯔꯦ꯫ ꯐꯅꯤ ꯏꯕꯨꯡꯉꯣ꯫ ꯇꯥꯔꯕ꯭ꯔꯥ? ꯇꯥꯔꯕ꯭ꯔꯥ, ꯃꯦꯃꯣ? ꯇꯥꯔꯦ, ꯄꯥꯕꯨꯡ꯫ ꯃꯈꯣꯏ ꯐꯥꯔꯕꯁꯨ ꯃꯈꯣꯏ ꯖꯦꯜꯗ ꯂꯩꯈꯤꯒꯅꯤ꯫ ꯄꯥꯕꯨꯡ, ꯑꯩꯗꯤ ꯃꯈꯣꯏꯕꯨ ꯂꯦꯝꯅ ꯊꯥꯅꯤꯡꯗꯦ꯫ ꯈꯨꯠꯇ ꯊꯥꯡ ꯑꯊꯧꯕ ꯑꯃ ꯄꯥꯏꯔꯒ ꯃꯈꯣꯏꯕꯨ ꯊꯥꯡꯅ ꯆꯕꯠ ꯆꯕꯠ ꯌꯥꯟꯕ ꯉꯝꯂꯕꯗꯤ, ꯏꯆꯥꯅꯨꯄꯤꯒꯤ ꯃꯊꯛꯇ ꯆꯠꯊꯈꯤꯕ, ꯏꯆꯥꯅꯨꯄꯤꯒꯤ ꯃꯊꯛꯇ ꯆꯠꯊꯈꯤꯕ ꯃꯤꯅꯨꯡꯁꯤ ꯍꯩꯇ꯭ꯔꯕ ꯃꯈꯣꯏꯒꯤ ꯁꯥꯖꯠ ꯑꯗꯣ ꯃꯗꯨꯒꯤꯗꯃꯛ ꯂꯃꯟ ꯈꯨꯝꯕ ꯉꯝꯒꯅꯤ꯫ ꯑꯗꯨꯕꯨ ꯄꯥꯕꯨꯡ, ꯃꯔꯥꯜ ꯂꯩꯕ ꯃꯈꯣꯏ ꯐꯥꯔꯒ ꯃꯈꯣꯏꯅ ꯀꯩꯁꯨꯝꯁꯪꯗ ꯅꯣꯡꯃ ꯅꯤꯅꯤ ꯂꯩꯔꯝꯃꯒ ꯑꯃꯨꯛ ꯃꯈꯣꯏꯅ ꯊꯥꯗꯣꯔꯛꯂꯒ ꯑꯃꯨꯛ ꯆꯠꯄꯗ, ꯂꯝꯕꯤꯗ ꯃꯈꯣꯏꯅ ꯅꯣꯛꯅ ꯅꯣꯛꯅ ꯆꯠꯄ ꯎꯔꯒ, ꯄꯥꯕꯨꯡ, ꯑꯩꯗꯤ ꯈꯥꯡꯕ ꯉꯝꯒꯗꯕ ꯃꯥꯟꯗꯦ꯫ ꯑꯩ ꯗꯣꯛꯇꯔ ꯁꯥꯍꯦꯕ, ꯑꯝꯇ ꯆꯪꯖꯔꯛꯀꯦ꯫ ꯌꯥꯅꯤ, ꯏꯟꯁꯄꯦꯛꯇꯔ, ꯆꯪꯁꯤꯟꯕꯤꯔꯣ꯫ ꯍꯧꯖꯤꯛ ꯍꯧꯖꯤꯛꯁꯤꯕꯨ ꯑꯉꯥꯡꯁꯤꯕꯨ ICUꯗ, ꯑꯉꯥꯡꯁꯤ ꯒ꯭ꯌꯥꯟꯗꯤ ꯇꯥꯔꯕꯒꯨꯝꯕꯅꯤ꯫ ꯃꯁꯥꯒꯤ ꯑꯣꯏꯕ ꯃꯥꯒꯤ ꯈꯖꯤꯛꯇꯪ ꯃꯤꯃꯥꯟꯅꯗꯕꯁꯤꯅ ꯃꯔꯝ ꯑꯣꯏꯔꯒ ꯍꯧꯖꯤꯛꯁꯤ ꯄꯨꯔꯥ ꯅꯣꯔꯃꯦꯜꯗ ꯂꯥꯛꯄ ꯉꯝꯗꯕꯒꯤ ꯋꯥꯅꯤ꯫ ꯑꯦꯅꯤꯋꯦ, ꯑꯩꯅ ꯈꯟꯕꯗ ꯉꯁꯤ ꯅꯣꯡꯃ ꯅꯤꯅꯤꯁꯤꯗꯗꯤ ꯁꯣꯏꯗꯅ ꯃꯍꯥꯛ ꯅꯣꯔꯃꯦꯜꯗ ꯂꯥꯛꯀꯅꯦꯅ ꯈꯜꯂꯤ꯫ ꯌꯥꯝ ꯅꯨꯡꯉꯥꯏꯖꯔꯦ, ꯗꯣꯛꯇꯔ꯫ ꯇꯉꯥꯏ ꯐꯗꯕꯁꯤꯡ ꯍꯥꯏꯖꯕ ꯇꯥꯔꯦ, ꯍꯣꯁꯄꯤꯇꯥꯜꯒꯤ ꯃꯥꯏꯀꯩꯗꯒꯤ ꯇꯧꯐꯝ ꯊꯣꯛꯄꯗꯨ ꯄꯨꯝꯅꯃꯛ ꯇꯧꯕꯤꯌꯨ꯫ ꯑꯗꯨꯒ ꯑꯆꯪꯕ ꯁꯦꯜ ꯊꯨꯝ ꯄꯨꯝꯅꯃꯛ ꯏꯃꯨꯡ ꯑꯁꯤꯅ ꯄꯨꯊꯣꯛꯇ꯭ꯔꯕꯁꯨ ꯑꯩꯈꯣꯏ ꯀꯔꯤꯅꯣ ꯀꯩꯅꯣ ꯈꯔ ꯁꯤꯟꯅꯕ ꯍꯣꯠꯅꯖꯒꯦ꯫ ꯃꯁꯤꯒꯤꯗꯃꯛ ꯑꯩꯈꯣꯏ ꯃꯔꯥꯜ ꯂꯩꯕ ꯃꯤꯑꯣꯏꯁꯤꯡ ꯑꯩꯈꯣꯏ ꯈꯨꯠꯇ ꯇꯥꯒꯗꯧꯔꯦ꯫ ꯃꯗꯨ ꯑꯃꯨꯛꯇꯪ ꯑꯩꯈꯣꯏ ꯆꯠꯅꯕ ꯇꯧꯖꯔꯨꯈꯤꯒꯦ꯫ ꯑꯗꯨꯒ ꯑꯩꯈꯣꯏ ꯑꯃꯨꯛ ꯁꯣꯏꯗꯅ ꯂꯥꯛꯆꯒꯦ꯫ ꯇꯉꯥꯏ ꯐꯗꯕ ꯑꯉꯥꯡ ꯑꯁꯤ ꯅꯣꯔꯃꯦꯜꯗ ꯂꯥꯛꯅꯕ, ꯗꯣꯛꯇꯔ, ꯄ꯭ꯂꯤꯖ, ꯈꯤꯇꯪ ꯍꯣꯠꯅꯕꯤꯌꯨ꯫ ꯀꯔꯤꯝꯇ ꯋꯥꯕꯤꯔꯨꯅꯨ꯫ ꯑꯁꯤꯒꯨꯝꯕ ꯊꯧꯗꯣꯛ ꯋꯥꯊꯣꯛ ꯀꯌꯥꯗ ꯑꯩꯈꯣꯏ ꯊꯦꯡꯅꯗꯨꯅ ꯂꯥꯛꯑꯕꯅꯤ꯫ ꯑꯩꯈꯣꯏ ꯌꯥꯔꯤꯃꯈꯩ ꯑꯩꯈꯣꯏꯒꯤ ꯁꯥꯏꯠꯇꯒꯤ, ꯍꯣꯁꯄꯤꯇꯥꯜꯒꯤ ꯃꯥꯏꯀꯩꯗꯒꯤꯁꯨ, ꯑꯗꯨꯒ ꯑꯉꯝ ꯃꯇꯦꯡ ꯄꯥꯡꯅꯕ ꯍꯣꯠꯅꯖꯒꯦ꯫ ꯌꯥꯝ ꯅꯨꯡꯉꯥꯏꯖꯔꯦ, ꯗꯣꯛꯇꯔ꯫ ꯑꯗꯨꯗꯤ ꯑꯩꯈꯣꯏ ꯑꯃꯨꯛ ꯆꯠꯆꯔꯨꯈꯤꯒꯦ꯫ ꯐꯅꯤ꯫ ꯁꯥꯔ, ꯑꯗꯨꯗꯤ ꯑꯩꯈꯣꯏ ꯍꯧꯖꯤꯛ ꯀꯗꯥꯏꯗ ꯆꯠꯀꯅꯤ? ꯁꯟꯇꯣꯁ꯫ ꯁꯥꯔ꯫ ꯑꯅꯧꯕ ꯂꯣꯀꯦꯁꯟ꯫ ꯁꯥꯔ, ꯁꯣꯏꯗꯅ ꯌꯧꯔꯅꯤ, ꯁꯥꯔ꯫ ꯐꯔꯦ, ꯑꯗꯨꯗꯤ ꯒꯥꯔꯤ ꯊꯧꯅꯕ ꯇꯧꯁꯤ꯫ ꯁꯥꯔ, ꯍꯧꯖꯤꯛ ꯀꯔꯣꯝꯗ ꯊꯧꯒꯅꯤ, ꯁꯥꯔ? ꯇꯝꯐꯥꯅ ꯄꯤꯔꯝꯕ ꯑꯦꯗ꯭ꯔꯦꯁ ꯑꯁꯤꯗ ꯆꯠꯂꯒ ꯌꯦꯡꯁꯤ, ꯅꯠꯇ꯭ꯔꯒꯅ ꯃꯔꯛꯇ ꯌꯦꯡꯁꯤ꯫ ꯊꯧꯔꯣ꯫ ꯐꯅꯤ, ꯁꯥꯔ꯫ ꯏꯇꯥꯎ, ꯑꯩꯗꯤ ꯂꯩꯐꯝ ꯆꯥꯐꯝ ꯑꯃꯠꯇ ꯈꯪꯗ꯭ꯔꯦ꯫ ꯀꯔꯤ ꯅꯨꯡꯒꯤ ꯊꯕꯛ ꯑꯁꯤ ꯆꯠꯊꯔꯨꯕꯅꯣ? ꯑꯁ, ꯉꯥꯏꯍꯥꯛꯀꯤ ꯀꯗꯥꯏꯗꯒꯤ ꯄꯥꯏꯔꯛꯈꯤꯕ ꯋꯥꯈꯜꯅꯣ ꯈꯪꯗꯦ꯫ ꯅꯪꯅ ꯍꯦꯛꯇ ꯍꯧꯗꯣꯔꯦ꯫ ꯀꯔꯝꯍꯥꯏꯅ ꯇꯧꯕꯅꯣ ꯈꯪꯗꯦ꯫ ꯑꯩꯁꯨ ꯍꯦꯛꯇ ꯅꯪꯒꯤ ꯅꯇꯨꯡ ꯏꯟꯕꯅꯤꯅ꯫ ꯌꯥꯔꯦ, ꯊꯕꯛ ꯄꯨꯝꯅꯃꯛ ꯃꯥꯏ ꯄꯥꯛꯅ ꯄꯥꯡꯊꯣꯛꯂ ꯃꯇꯨꯡꯗ ꯍꯧꯖꯤꯛ ꯈꯛꯇ ꯃꯤꯀꯤ ꯊꯤꯒꯤ ꯇꯥꯏꯞ ꯇꯧꯔꯛꯀꯅꯨ꯫ ꯅꯪ ꯍꯥꯏꯈꯤꯗꯥꯏꯅꯦ? ꯍꯥ? ꯃꯃꯥꯗꯨ ꯃꯁꯛ ꯐꯖꯕꯅꯤ, ꯃꯅꯤꯡꯗ ꯑꯁꯤꯗ ꯂꯩꯕꯗ ꯏꯇꯩꯃꯗꯨ ꯃꯁꯛ ꯐꯖꯩ, ꯑꯗꯨ ꯑꯗꯥ ꯑꯗꯨ꯫ ꯍꯧꯖꯤꯛ ꯈꯛꯇꯅ ꯑꯗꯨꯒ ꯎꯠꯄꯥꯠꯇ ꯀꯥꯟꯅꯗꯕ ꯋꯥꯅꯤ꯫ ꯑꯩꯈꯣꯏ ꯁꯤꯝꯁꯨ ꯁꯤꯟꯇꯣꯛꯑꯦꯗꯅ꯫ ꯃꯈꯣꯏꯅ ꯐꯥ ꯉꯝꯗꯧ ꯂꯩꯇꯦ꯫ ꯑꯁ, ꯃꯈꯣꯏꯅ ꯐꯥꯕ ꯉꯝꯕ ꯉꯝꯗꯕ ꯅꯠꯇꯦꯅꯦ꯫ ꯑꯩꯗꯤ ꯂꯩꯐꯝ ꯆꯥꯐꯝ ꯈꯪꯗ꯭ꯔꯦꯅꯦ꯫ ꯂꯝꯕꯤꯗ ꯄꯨꯂꯤꯁ ꯎꯕꯗ ꯏꯁꯥꯁꯦ ꯃꯤꯍꯨꯟ ꯆꯤꯡꯒꯨꯝ ꯆꯤꯡꯒꯥꯡꯅꯗꯅ ꯂꯩꯔꯕꯅꯤ꯫ ꯑꯗꯨ ꯑꯣꯏꯔꯒꯅ ꯄꯨꯂꯤꯁꯇ ꯆꯪꯉ ꯁꯔꯦꯟꯗꯔ ꯇꯧꯔꯁꯤꯔꯣ? ꯑꯁ, ꯑꯗꯨꯅꯤꯅꯦ ꯑꯩꯅ ꯑꯃꯨꯛ ꯀꯤꯔꯤꯁꯦ꯫ ꯀꯃꯥꯏꯅ ꯇꯧꯗꯣꯏꯅꯣ ꯈꯪꯗꯦ꯫ ꯄꯨꯂꯤꯁ ꯒꯥꯔꯤꯅꯤꯅꯦ꯫ ꯀꯃꯥꯏꯅ ꯇꯧꯅꯤ? ꯀꯔꯣꯝꯗ ꯆꯠꯀꯅꯤ? ꯂꯥꯎ, ꯆꯠꯁꯤ ꯂꯥꯎ꯫ ꯍꯩ, ꯒꯥꯔꯤ ꯈꯥꯝꯃꯣ, ꯒꯥꯔꯤ ꯈꯥꯝꯃꯣ꯫ ꯆꯠꯂꯣ꯫ ꯍꯩ, ꯉꯥꯏꯈꯣ, ꯉꯥꯏꯈꯣ꯫ ꯀꯔꯤꯒꯤ ꯆꯠꯂꯦ? ꯉꯥꯏꯈꯣ꯫ ꯂꯥꯎ, ꯂꯥꯎ, ꯆꯦꯟꯁꯤ ꯂꯥꯎ꯫ ꯍꯩ, ꯇꯥꯜꯂꯣ, ꯇꯥꯜꯂꯣ, ꯆꯪꯁꯤꯜꯂꯣ, ꯇꯥꯜꯂꯣ꯫ ꯀꯔꯤꯒꯤ ꯆꯠꯂꯦ? ꯀꯔꯤꯒꯤ ꯆꯠꯂꯦ? ꯅꯈꯣꯏ ꯊꯤꯔꯛꯄꯗ, ꯅꯈꯣꯏ ꯊꯤꯔꯛꯄꯗ ꯉꯁꯤꯗꯤ ꯈꯨꯠꯇ ꯇꯥꯔꯦꯗꯅ꯫ ꯁꯤꯔꯦ, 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 ꯁꯤꯔꯦ꯫ ꯀꯔꯤꯒꯤ ꯆꯠꯂꯦ? ꯀꯔꯤꯒꯤ ꯆꯠꯂꯦ? ꯑꯩꯈꯣꯏꯒꯤ ꯈꯨꯠꯇꯒꯤ ꯅꯈꯣꯏꯅ ꯀꯌꯥꯝ ꯀꯨꯏꯅ ꯅꯥꯟꯊꯣꯛꯀꯗꯧꯔꯤꯕ? ꯀꯌꯥꯝ ꯀꯨꯏꯅ ꯅꯥꯟꯊꯣꯛꯀꯗꯧꯔꯤꯅꯣ? ꯉꯁꯤꯗꯤ ꯑꯩꯈꯣꯏꯒꯤ ꯈꯨꯠꯇ ꯇꯥꯔꯦꯗꯅ꯫ ꯅꯈꯣꯏꯒꯤ ꯂꯣꯀꯦꯁꯟ ꯊꯤꯕꯗ, ꯅꯈꯣꯏꯒꯤ ꯂꯣꯀꯦꯁꯟ ꯊꯤꯕꯗ꯫ ꯑꯁ, ꯁꯥꯔ, ꯃꯅꯤꯡꯗ ꯈꯤꯇꯪ ꯈꯥꯛꯄꯤꯌꯨ, ꯁꯥꯔ꯫ ꯑꯩꯒꯤ ꯆꯩꯗꯣ ꯃꯊꯧ ꯇꯧꯗꯕ ꯀꯨꯏꯔꯦ, ꯁꯥꯔ꯫ ꯍꯧꯂꯣ, ꯍꯧꯂꯣ! ꯑꯩ ꯒꯋꯥꯏ ꯑꯃꯁꯨ ꯅꯥꯟꯊꯣꯛꯈꯤꯅꯤ꯫ ꯁꯥꯔ, ꯑꯩ ꯇꯧꯖꯒꯦ, ꯁꯥꯔ꯫ ꯅꯨꯡꯉꯥꯏꯕ꯭ꯔꯥ? ꯁꯤ ꯅꯨꯡꯉꯥꯏꯕ꯭ꯔꯥ? ꯅꯨꯡꯉꯥꯏꯕ꯭ꯔꯥ? ꯀꯔꯤꯒꯤ? ꯀꯔꯤꯒꯤ ꯅꯥꯕ? ꯀꯔꯤꯁꯨ ꯅꯠꯇꯕ ꯃꯤꯒꯤ ꯑꯉꯥꯡ ꯃꯆꯥ ꯑꯗꯨꯗ ꯅꯈꯣꯏꯅ ꯍꯧꯂꯣ! ꯍꯧꯂꯣ! ꯅꯈꯣꯏꯕꯨ ꯃꯐꯝ ꯑꯁꯤꯗ ꯍꯥꯠꯂꯕꯁꯨ ꯄꯦꯜꯂꯣꯏꯗꯕꯅꯤ꯫ ꯍꯥꯏꯌꯨ, ꯍꯥꯏꯌꯨ꯫ ꯑꯉꯥꯡ ꯑꯁꯤ ꯃꯇꯧ ꯀꯔꯝꯅ ꯄꯨꯏ? ꯑꯉꯥꯡ ꯑꯁꯤ ꯃꯇꯧ ꯀꯔꯝꯅ ꯄꯨꯒꯦ ꯍꯥꯏꯌꯨꯅꯦ? ꯁꯥꯔ, ꯁꯥꯔ, ꯑꯉꯥꯡꯁꯤ ꯀꯦꯔꯣꯝ ꯁꯥꯟꯅꯐꯝꯗ, ꯑꯩꯈꯣꯏꯅ ꯕꯣꯠꯀꯤ ꯃꯐꯝ ꯁꯨꯝ ꯊꯤꯔꯛꯄꯗ ꯀꯦꯔꯣꯝ ꯁꯥꯟꯅꯐꯝꯗ ꯑꯉꯥꯡꯁꯤ ꯂꯦꯞꯄꯒ ꯂꯩꯔꯝꯕꯅꯤ꯫ ꯑꯗ ꯃꯈꯣꯏꯒꯤ ꯃꯃꯥ ꯉꯥꯏꯔꯤꯅꯦꯅ ꯁꯨꯝ ꯂꯩꯔꯝꯕ ꯑꯗꯨꯗ, ꯃꯄꯥꯁꯨ ꯇꯥꯟꯖꯥꯗꯨꯗ ꯂꯥꯛꯄ, ꯑꯗꯨꯒ ꯃꯄꯥꯗꯨꯅ ꯑꯩꯈꯣꯏꯗꯒꯤ ꯂꯨꯄꯥ 100 ꯅꯤꯔꯒ ꯃꯄꯥꯗꯨ ꯆꯠꯈꯤꯕ꯫ ꯑꯗꯨꯒꯤ ꯃꯇꯨꯡꯗꯒꯤ, ꯍꯥꯏꯌꯨ, ꯀꯩꯗꯧꯕ ꯍꯥꯏꯌꯨ꯫ ꯑꯗꯨꯒꯤ ꯃꯇꯨꯡꯗꯒꯤ ꯉꯥꯏꯍꯥꯛ ꯂꯩꯔꯒ ꯃꯃꯥꯁꯨ ꯂꯥꯛꯇꯕꯗꯨꯗ ꯑꯩꯈꯣꯏꯒꯤ ꯒꯥꯔꯤꯁꯤꯗ ꯑꯉꯥꯡꯁꯤ ꯍꯥꯞꯆꯤꯜꯂꯒ ꯏꯕꯥꯅꯤꯅ ꯑꯆꯥꯄꯣꯠ ꯂꯩꯕꯤꯒꯦ ꯍꯥꯏꯔꯒ ꯄꯨꯔꯒ ꯂꯥꯛꯄ꯫ ꯑꯗꯨꯒ ꯑꯆꯥꯄꯣꯠ ꯂꯩꯕꯒꯤ ꯅꯃꯥꯗ ꯂꯥꯛꯑꯒ ꯑꯋꯥꯡꯒꯤ ꯄꯣꯠꯐꯝ ꯑꯁꯤꯗꯒꯤ ꯑꯆꯥꯄꯣꯠ ꯂꯩꯔꯒ ꯒꯥꯔꯤꯗ ꯍꯥꯞꯄꯒ ꯄꯨꯔꯛꯈꯤꯕꯅꯦ, ꯁꯥꯔ꯫ ꯑꯗꯨꯒ, ꯁꯥꯔ, ꯑꯗꯨꯒ ꯃꯈꯥ ꯀꯔꯤ? ꯄꯤꯛꯂꯤꯕ ꯑꯉꯥꯡ ꯃꯆꯥꯁꯤꯗ ꯅꯠꯇꯕ ꯂꯝꯆꯠ ꯆꯠꯄ ꯅꯠꯇ꯭ꯔꯣ? ꯅꯠꯇꯕ ꯂꯝꯆꯠ ꯆꯠꯄ ꯅꯠꯇ꯭ꯔꯥ ꯍꯥꯏꯕ? ꯅꯈꯣꯏꯅ ꯉꯝꯕꯁꯤꯕꯨ ꯑꯗꯨꯛ ꯌꯥꯝꯅ, ꯑꯗꯨꯛ ꯌꯥꯝꯅ, ꯑꯗꯨꯛ ꯌꯥꯝꯅ ꯇꯨꯀꯠꯆꯕ ꯁꯥꯖꯠ ꯆꯠꯄ꯭ꯔꯥ? ꯅꯈꯣꯏꯁꯦ ꯍꯥꯠꯂꯒ ꯐꯒꯗꯕꯅꯤꯅꯦ꯫ ꯍꯜꯂꯣ! ꯅꯈꯣꯏꯁꯦ ꯍꯥꯠꯂꯒ ꯄꯦꯟꯒꯗꯕ꯫ ꯁꯥꯔ, ꯑꯁ, ꯃꯈꯣꯏꯁꯦ ꯀꯥꯞꯊꯣꯛꯑꯁꯤꯔ, ꯁꯥꯔ? ꯉꯥꯏꯈꯣ, ꯀꯥꯃꯩ꯫ ꯃꯁꯤ ꯄꯦꯟꯗꯕꯅꯤ꯫ ꯃꯌꯥꯡꯂꯦꯟꯁꯤꯡ ꯑꯁꯤꯗ ꯅꯦꯠꯊꯔꯒ ꯐꯒꯗꯕꯅꯤ꯫ ꯍꯜꯂꯣ! ꯑꯁ, ꯁꯥꯔ, ꯑꯩꯗꯤ ꯃꯈꯣꯏꯁꯦ ꯂꯦꯝꯅ ꯁꯨꯡꯊꯥ ꯊꯥꯅꯤꯡꯗ꯭ꯔꯦ, ꯁꯥꯔ꯫ ꯁꯤꯗꯒꯤ ꯆꯠꯈ꯭ꯔꯁꯨ ꯐꯥꯗꯧ ꯃꯥꯟꯗꯦꯗ, ꯁꯥꯔ꯫ ꯃꯈꯣꯏꯅ ꯇꯧꯖꯈꯤꯕ ꯊꯕꯛ ꯑꯗꯨꯒꯤ ꯍꯥꯏꯔꯕꯗꯤ ꯆꯦꯜꯍꯜꯂꯒ ꯅꯣꯡꯃꯩꯅ ꯀꯥꯞꯂꯒ ꯍꯥꯠꯂꯕꯁꯨ ꯄꯦꯜꯂꯣꯏꯗꯕꯅꯤ꯫ ꯑꯗꯨꯕꯨ ꯃꯗꯨ ꯑꯩꯈꯣꯏꯅ ꯑꯥꯏꯟꯕꯨ ꯈꯨꯠꯇ ꯄꯥꯏꯕ ꯀꯧꯏ꯫ ꯃꯗꯨꯅ ꯌꯥꯗꯕꯅꯤ꯫ ꯐꯠꯇ꯭ꯔꯕ ꯃꯈꯣꯏꯁꯤꯡ ꯑꯁꯤꯗꯤ ꯊꯥꯡꯅ ꯆꯕꯠ ꯆꯕꯠ ꯌꯥꯜꯂꯕꯁꯨ ꯄꯦꯜꯂꯣꯏꯗꯕꯅꯤ꯫ ꯑꯗꯨꯕꯨ ꯀꯔꯤꯗꯤ ꯎꯄꯥꯏ ꯂꯩ? ꯑꯗꯣ ꯁꯥꯔ, ꯃꯈꯣꯏꯁꯦ ꯑꯩꯈꯣꯏꯗꯒꯤ ꯅꯣꯡꯃꯩ ꯂꯥꯛꯑꯒ ꯆꯦꯟꯈ꯭ꯔꯦ ꯍꯥꯏꯔꯒ ꯁꯥꯔ, ꯑꯩꯈꯣꯏꯅ ꯅꯣꯡꯃꯩꯅ ꯀꯥꯞꯊꯣꯛꯄꯗꯤ ꯀꯔꯤ ꯀꯥꯏ? ꯒꯥꯡꯃꯩ, ꯑꯗꯨ ꯌꯥꯔꯣꯏꯅꯦ꯫ ꯁꯥꯔ, ꯍꯟꯗꯛꯀꯤ ꯃꯇꯥꯡꯁꯤꯗꯤ ꯌꯥꯔꯁꯤꯕ ꯁꯥꯔ꯫ ꯃꯈꯣꯏꯁꯦ ꯀꯔꯤꯅꯣ, ꯍꯥꯠꯄ ꯅꯠꯇꯅ ꯃꯈꯣꯏꯁꯦ ꯎꯄꯥꯏ ꯂꯩꯔꯣꯏꯗ꯫ ꯑꯁꯤꯕꯨ ꯀꯜꯂꯒ ꯀꯔꯤꯅꯣ ꯑꯩꯈꯣꯏꯅ ꯇꯧꯒꯗꯧꯔꯤꯁꯤ ꯁꯥꯔ? ꯍꯌꯦꯡ ꯍꯪꯆꯤꯠ ꯑꯃꯨꯛ ꯅꯥꯟꯊꯣꯛꯈ꯭ꯔꯒ ꯑꯃꯨꯛ ꯀꯔꯤꯅꯣ ꯕꯦꯜꯗ ꯊꯣꯛꯈ꯭ꯔꯦꯒ ꯑꯗꯨ ꯇꯧꯔꯦꯒ, ꯃꯃꯥ ꯃꯄꯥꯅ ꯄꯩꯁꯥꯅ ꯑꯗꯨꯅ ꯇꯧꯔꯦꯒ ꯑꯗꯥ ꯇꯧꯔꯦꯒ ꯇꯧꯔꯒ ꯊꯥꯗꯣꯛꯑꯒ ꯆꯠꯈꯤꯗꯧꯒꯤ ꯁꯔꯨꯛꯇꯤ ꯁꯥꯔ, ꯑꯩꯒꯤ ꯅꯣꯡꯃꯩꯁꯦ ꯄꯤꯊꯣꯛꯈ꯭ꯔꯒꯦ ꯁꯥꯔ꯫ ꯃꯔꯨ ꯂꯧꯊꯣꯛꯑꯒ ꯉꯥꯏꯍꯥꯛꯇꯪ ꯑꯁ꯭ꯋꯥꯏꯗ ꯆꯦꯜꯍꯜꯂꯒꯦ ꯁꯥꯔ꯫ ꯒꯥꯡꯃꯩ, ꯑꯗꯨ ꯌꯥꯔꯣꯏꯅꯦ꯫ ꯑꯁ ꯁꯥꯔ, ꯍꯟꯗꯛꯀꯤ ꯃꯇꯥꯡꯁꯤꯗꯤ ꯌꯥꯔꯁꯤ ꯀꯩꯗꯧꯒꯦ? ꯅꯍꯥꯟꯋꯥꯏꯁꯨ ꯀꯔꯤꯅꯣ ꯑꯍꯤꯡꯗ ꯒꯥꯔꯤ ꯇꯣꯡꯍꯜꯂ ꯇꯣꯡꯍꯜꯂꯒ ꯈꯔꯁꯨ ꯀꯥꯞꯄꯒ ꯍꯥꯠꯈ꯭ꯔꯦ, ꯁ꯭ꯇꯦꯁꯟꯗ ꯆꯦꯟꯁꯤꯜꯂꯛꯄ ꯑꯉꯥꯡ ꯔꯦꯞ ꯇꯧꯕ ꯑꯃꯁꯨ ꯀꯔꯤꯅꯣ, ꯑꯗꯨꯁꯨ ꯑꯩꯈꯣꯏꯅ ꯍꯥꯠꯈ꯭ꯔꯤꯗꯨꯗꯤ ꯁꯥꯔ꯫ ꯒꯥꯡꯃꯩ, ꯑꯩꯒꯤ ꯏꯊꯛꯇ ꯆꯠꯊꯔꯤꯕ ꯏꯟꯀ꯭ꯋꯥꯏꯔꯤꯁꯤꯡ ꯑꯁꯦ ꯃꯊꯤ ꯐꯣꯡꯗꯅ ꯂꯩꯕꯒꯤ ꯋꯥꯅꯤ꯫ ꯇꯨꯃꯤꯟꯅ ꯂꯩꯕ ꯌꯥꯔꯣꯏ꯫ ꯄꯨꯝꯅꯃꯛꯁꯤꯡ ꯑꯗꯨ ꯑꯩꯈꯣꯏꯅ ꯊꯕꯛ ꯑꯁꯤ ꯆꯠꯊꯔꯨꯔꯕꯗꯤ ꯌꯥꯔꯣꯏ꯫ ꯑꯁ, ꯑꯗꯨꯗꯤ ꯀꯔꯤ ꯇꯧꯒꯅꯤ ꯁꯥꯔ? ꯑꯩꯗꯤ ꯍꯥꯠꯅꯤꯡꯕꯅ ꯈꯥꯡꯕ ꯉꯝꯗ꯭ꯔꯦ꯫ ꯒꯥꯡꯃꯩ, ꯒꯥꯔꯤꯗ ꯄꯨꯈꯠꯂꯣ꯫ ꯄꯨꯈꯠꯂꯣ꯫ ꯐꯒꯅꯤ꯫ ꯑꯁ, ꯍꯥꯠꯇꯤ ꯍꯥꯠꯅꯤꯡꯈ꯭ꯔꯦꯗꯀꯣ ꯇꯧꯔꯤꯁꯦ꯫ ꯑꯁ, ꯄꯦꯟꯗꯤ ꯄꯦꯜꯂꯣꯏꯍꯦ, ꯆꯩ ꯇꯧꯑꯣꯏꯕ꯫ ꯑꯍꯤꯡ ꯇꯨꯝꯕ ꯌꯥꯔꯣꯏꯀꯣ ꯇꯧꯔꯤꯁꯦ꯫ ꯌꯥꯔꯦ, ꯌꯥꯔꯦ, ꯀꯥꯈꯠꯂꯣ, ꯄꯨꯈꯠꯂꯣ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏ 458 ꯁꯨꯕ ꯇꯥꯡꯀꯛ꯫ ꯍꯟꯅ ꯍꯟꯅ ꯉꯁꯤꯒꯤ ꯑꯊꯦꯡꯕ ꯐꯥꯎꯕꯗ ꯁꯔꯨꯛ ꯌꯥꯕꯤꯔꯤꯕꯁꯤꯡ, ꯀ꯭ꯔꯥꯏꯝ ꯑꯞꯗꯦꯠ ꯉꯁꯤꯒꯤ ꯂꯩꯖꯔꯤ꯫ ꯀ꯭ꯔꯥꯏꯝ ꯑꯞꯗꯦꯠ ꯂꯩꯕꯅ ꯉꯁꯤꯒꯤ ꯇꯥꯡꯀꯛ ꯑꯁꯤ ꯃꯤꯅꯤꯠ ꯈꯖꯤꯛꯇꯪ ꯇꯦꯟꯁꯤꯟꯖꯔꯦ꯫ ꯀ꯭ꯔꯥꯏꯝ ꯑꯞꯗꯦꯠꯀ ꯄꯨꯂꯞ ꯐꯥꯡꯖꯤꯟꯅꯔꯛꯄꯁꯤꯅ ꯑꯩꯈꯣꯏꯗ ꯈꯤꯇꯪ ꯈꯨꯗꯣꯡꯆꯥꯗꯕꯁꯨ ꯊꯣꯛꯏ꯫ ꯑꯗꯨꯅ ꯁꯣ ꯉꯁꯤꯒꯤ ꯕꯔꯊꯗꯦ ꯇꯥꯔꯤꯕꯗ ꯌꯥꯏꯐ ꯃꯪꯒꯣꯜ ꯑꯍꯥꯟꯕꯗ ꯄꯤꯃꯤꯟꯅꯁꯤ꯫ ꯑꯗꯨꯒ ꯑꯩ ꯃꯤꯌꯥꯝꯒꯤ ꯀꯣꯃꯦꯟ ꯁꯥꯡꯅ ꯄꯥꯖꯗꯅ ꯀ꯭ꯔꯥꯏꯝ ꯑꯞꯗꯦꯠ ꯈꯨꯗꯛꯇ ꯍꯧꯅꯅꯕ ꯍꯣꯠꯅꯖꯒꯦ꯫ ꯃꯣꯏꯔꯥꯡꯊꯦꯝ ꯁꯟꯖꯤꯠ ꯃꯩꯇꯩ, ꯃꯣꯏꯔꯥꯡꯊꯦꯝ ꯆꯥꯎꯕ ꯑꯦꯟ ꯁꯨꯁꯤꯂꯥ ꯂꯩꯃ, ꯁꯟ ꯑꯣꯐ, ꯉꯥꯛꯄꯤꯒꯅꯤ, ꯏꯕꯗ DOꯅ ꯏꯕꯤꯔꯦ꯫ ꯇꯔꯦꯠꯈꯨꯜ ꯃꯌꯥꯏ ꯂꯩꯀꯥꯏ꯫ Many, many happy returns of the day. ꯅꯨꯡꯉꯥꯏꯔꯕ ꯑꯗꯣꯝꯒꯤ ꯏꯄꯣꯛ ꯅꯨꯃꯤꯠ ꯑꯁꯤꯒꯤꯗꯃꯛ ꯌꯥꯏꯐ ꯃꯪꯒꯣꯜ ꯄꯤꯖꯔꯤ꯫ ꯑꯗꯣꯝꯒꯤ ꯇꯧꯔꯨ ꯇꯧꯔꯨꯕ ꯑꯐꯕ ꯊꯕꯛ ꯈꯨꯗꯤꯡꯃꯛꯇ ꯃꯥꯏ ꯄꯥꯛꯄ ꯑꯣꯏꯕꯤꯌꯨ꯫ ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕꯤꯗꯨꯅ ꯏꯔꯩꯄꯥꯛ ꯏꯔꯝꯗꯝ ꯑꯁꯤꯒꯤꯗꯃꯛ ꯑꯐꯕ ꯊꯕꯛ ꯀꯌꯥ ꯇꯧꯕ ꯑꯣꯏꯕꯤꯔꯣ꯫ ꯅꯥꯗ ꯌꯦꯛꯇꯕ, ꯃꯩ, ꯏꯁꯤꯡ, ꯅꯨꯡꯁꯤꯠ ꯈꯨꯗꯣꯡꯊꯤꯕ ꯄꯨꯝꯅꯃꯛꯇꯒꯤ ꯇꯥꯏꯕꯪ ꯃꯄꯨꯅ ꯉꯥꯛꯊꯣꯛꯄꯤꯗꯨꯅ ꯃꯇꯝ ꯄꯨꯝꯅꯃꯛꯇ ꯑꯁꯤꯒꯨꯝꯕ ꯏꯄꯣꯛ ꯅꯨꯃꯤꯠ ꯑꯁꯦ ꯃꯁꯤꯡ ꯂꯥꯛꯉꯝꯗꯅ ꯄꯥꯡꯊꯣꯛꯄ ꯉꯝꯕ ꯑꯣꯏꯕꯤꯌꯨ ꯍꯥꯏꯅ ꯏꯁꯣꯔꯒꯤ ꯃꯐꯝꯗ ꯅꯤꯖꯔꯤ꯫ ꯁꯣ, ꯉꯁꯤꯒꯤ ꯀ꯭ꯔꯥꯏꯝ ꯑꯞꯗꯦꯠ ꯌꯥꯝ ꯊꯨꯅ ꯍꯧꯅꯅꯕ ꯍꯣꯠꯅꯖꯒꯦ꯫ ꯇꯝꯐꯥ ꯊꯥꯒꯠꯆꯔꯤ, ꯏꯕꯦꯝꯆꯥ ꯂꯩꯃ꯫ ꯉꯁꯤꯒꯤ ꯏꯄꯤꯁꯣꯗ ꯌꯥꯝ ꯅꯨꯡꯉꯥꯏ꯫ ꯃꯦꯃꯣꯒꯤ ꯃꯔꯥꯏꯕꯛ ꯇꯥꯛꯄꯤꯔꯦ, ꯍꯦꯄꯤ ꯕꯔꯊꯗꯦ ꯇꯥꯛꯄꯤꯔꯦ꯫ So thank you so much. ꯕꯤꯅꯣꯗꯤꯅꯤ ꯈꯣꯟꯗ꯭ꯔꯥꯝ ꯊꯥꯒꯠꯆꯔꯤ, ꯁꯨꯔꯟ ꯊꯥꯒꯠꯆꯔꯤ, ꯅꯥꯎꯕ ꯀꯩꯁꯥꯝ ꯊꯥꯒꯠꯆꯔꯤ꯫ ꯋꯥꯔꯤ ꯇꯥꯕꯗ ꯑꯩꯈꯣꯏ ꯐꯥꯎꯕ ꯅꯨꯡꯉꯥꯏꯇꯦꯅ ꯇꯥꯛꯄꯤꯔꯛꯄ, so thank you so much. ꯊꯥꯖ ꯀꯣꯟꯊꯧꯖꯝ, ꯕꯤꯃꯣꯂꯥ ꯅꯥꯎꯔꯦꯝ, ꯉꯁꯤꯒꯤ ꯌꯥꯝ ꯅꯨꯡꯉꯥꯏꯖꯩ꯫ ꯖꯣꯏ ꯕꯤꯔꯦꯟ ꯐꯥꯈꯤꯕ ꯒꯥꯡꯃꯩꯒꯤ ꯋꯥꯍꯩ ꯇꯥꯛꯄꯤꯔꯦ, ꯁꯣ ꯊꯥꯒꯠꯆꯔꯤ꯫ ꯏꯕꯦꯌꯥꯏ ꯑꯇꯣꯛꯄꯝ, ꯈꯨꯃꯟꯊꯦꯝ ꯔꯥꯖꯦꯟ, ꯄꯤꯄꯨꯏ ꯃꯅꯤꯄꯨꯔꯤ ꯁꯣꯡ ꯂꯚꯔ, ꯐꯠꯇꯕ ꯃꯤ ꯐꯥꯈꯤꯕ ꯁꯤꯗꯤ ꯌꯥꯝꯅ ꯅꯨꯡꯉꯥꯏꯔꯦꯅ ꯇꯥꯛꯄꯤꯔꯛꯄ꯫ ꯇꯣꯞꯄ ꯃꯇꯣꯟ ꯊꯥꯒꯠꯆꯔꯤ꯫ ꯕꯤꯒ꯭ꯌꯥꯔꯥꯅꯤ ꯁꯒꯣꯜꯁꯦꯝ, ꯋꯥꯔꯤ ꯐꯖꯩ, ꯃꯇꯨꯝ ꯂꯥꯡꯂꯦꯝꯕꯤ꯫ Thank you so much ꯄꯨꯝꯅꯃꯛ ꯊꯥꯒꯠꯆꯔꯤ꯫ ꯀ꯭ꯔꯥꯏꯝ ꯑꯞꯗꯦꯠ ꯑꯃꯨꯛ ꯇꯧꯖꯔꯛꯀꯦ, ꯑꯗꯨꯒ ꯀ꯭ꯔꯥꯏꯝ ꯑꯞꯗꯦꯠꯁꯤꯁꯨ ꯇꯉꯥꯏ ꯐꯗꯅ ꯍꯥꯏꯇꯥꯔꯦ ꯈꯔ ꯍꯧꯖꯤꯛ ꯍꯧꯖꯤꯛ ꯌꯥꯝꯅ ꯕꯔꯅꯤꯡ ꯏꯁꯨ ꯑꯃ ꯑꯣꯏꯔꯤꯕꯅꯤꯅ, ꯀꯔꯝ ꯇꯧꯈꯤꯕ, ꯀꯔꯤ ꯀꯔꯤ ꯀꯔꯝ ꯇꯧꯕ, ꯍꯧꯖꯤꯛ ꯐꯥꯎꯕꯒꯤ ꯉꯁꯤ ꯅꯨꯃꯤꯠ ꯂꯥꯟꯒꯤ 6ꯅꯤ ꯆꯟꯕ ꯅꯨꯃꯤꯠꯀꯤ ꯃꯄꯥꯎꯗꯨ ꯃꯤꯌꯥꯝꯗ ꯇꯝꯖꯒꯦ꯫ ꯑꯣꯏꯅꯥꯝ ꯖꯦꯛꯁꯟ ꯁꯥꯔ, ꯚꯣꯠꯇ ꯄꯩꯁꯥ ꯌꯦꯟꯕ ꯌꯥꯗꯦ ꯍꯥꯏꯕꯁꯤꯕꯨ ꯍꯟꯗꯛ ꯚꯣꯠꯁꯤꯗ ꯀꯔꯤ ꯍꯥꯏꯕꯤꯅꯣ ꯈꯪꯗ꯭ꯔꯦ꯫ ꯇꯧꯈꯤꯕ꯭ꯔꯥ ꯍꯥꯏꯔ ꯀꯩꯅꯣ, ꯁ꯭ꯄꯦꯂꯤꯡꯗꯣ ꯑꯩ ꯒ꯭ꯌꯥꯟ ꯇꯥꯖꯗ꯭ꯔꯦ꯫ Thank you so much, Oinam ꯖꯦꯛꯁꯟ꯫ ꯚꯣꯠꯀꯤꯗꯤ ꯄꯩꯁꯥ ꯑꯗꯨꯝ ꯂꯧꯅꯈꯤ ꯍꯥꯏꯇꯥꯔꯦ, ꯂꯧꯗꯕꯅ ꯂꯧꯗꯕꯩ ꯋꯥꯅꯤ꯫ ꯂꯧꯕꯗꯤ ꯍꯥꯟꯅꯒꯤ ꯑꯗꯨꯝ ꯂꯧꯏ, ꯑꯗꯨꯝ ꯌꯥꯝ ꯋꯥꯠꯂꯤ꯫ ꯑꯩꯈꯣꯏ ꯊꯧꯕꯥꯜ ꯂꯣꯝꯒꯤ, ꯀꯛꯆꯤꯡꯒꯤ ꯋꯥꯠꯂꯤ꯫ ꯑꯗꯨꯅ ꯄꯩꯁꯥ ꯂꯣꯏ ꯉꯥꯏꯔꯒ ꯂꯩ, ꯄꯩꯁꯥ ꯑꯗꯨꯝ ꯂꯧꯒꯅꯤ꯫ ꯑꯗꯨꯒ ꯂꯧꯗꯕꯅ ꯂꯧꯗꯕꯩ ꯋꯥꯅꯤ꯫ ꯑꯗꯨꯅ ꯄꯩꯁꯥ ꯄꯥꯝꯕ ꯄ꯭ꯔꯖꯥꯅꯤ꯫ ꯄꯩꯁꯥ ꯂꯧꯈ꯭ꯔꯕꯅꯤꯅ ꯂꯝꯗꯝꯁꯤꯒꯤ ꯑꯋꯥꯠ ꯑꯄꯥꯗꯤ ꯑꯗꯨꯝ ꯌꯦꯡ ꯇꯥꯔꯦꯗꯅꯀꯣ꯫ ꯁꯣ, ꯊꯥꯒꯠꯆꯔꯤ ꯌꯥꯏꯐꯕꯤ ꯆꯅꯨ꯫ Thank you so much, Sundar. So, thank you so much. Minute 1ꯒꯤ ꯃꯅꯨꯡꯗ ꯌꯥꯝ ꯊꯨꯅ ꯍꯧꯅꯕ ꯍꯣꯠꯅꯖꯒꯦ꯫ ꯁꯣ,